ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯇꯣꯛ ꯇꯨ ꯃꯅꯤꯄꯨꯔꯅꯤ꯫ ꯑꯩ ꯄꯤꯡꯀꯤ ꯑꯣꯀ꯭ꯔꯝ꯫ ꯉꯁꯤ ꯑꯩꯈꯣꯏꯒꯤ ꯄ꯭ꯔꯣꯒ꯭ꯔꯥꯝ ꯑꯁꯤꯗ ꯑꯩꯅ ꯄꯨꯗꯨꯅ ꯂꯥꯛꯆꯔꯤꯕꯁꯤ ꯃꯅꯤꯄꯨꯔꯗ ꯃꯤꯌꯥꯝꯅ ꯍꯦꯟꯅ ꯃꯁꯛ ꯃꯃꯤꯡ ꯊꯣꯏꯗꯣꯛꯅ ꯈꯪꯕꯤꯔꯕ ꯔꯤꯅꯣꯟ ꯀꯣꯁꯇ꯭ꯌꯨꯝ ꯗꯤꯖꯥꯏꯅꯔ ꯀꯣꯏꯖꯝ ꯃꯟꯇ꯭ꯔꯤ ꯃꯩꯇꯩꯒꯅꯤ꯫ ꯃꯟꯇ꯭ꯔꯤꯕꯨ ꯑꯍꯥꯟꯕꯃꯛꯇꯗ ꯑꯩꯈꯣꯏꯒꯤ ꯏꯝꯄꯦꯛ ꯇꯣꯛ ꯇꯨ ꯃꯅꯤꯄꯨꯔꯒꯤ ꯄ꯭ꯔꯣꯒ꯭ꯔꯥꯝ ꯑꯁꯤꯗ ꯇꯔꯥꯝꯅ ꯑꯣꯛꯆꯔꯤ꯫ ꯃꯟꯇ꯭ꯔꯤ, ꯔꯤꯁꯦꯟꯠꯂꯤ ꯑꯩꯈꯣꯏ ꯃꯌꯥꯝ ꯑꯃ ꯐꯦꯁꯟ ꯁꯣ ꯀꯩꯀꯩ, ꯏꯚꯦꯟꯠ ꯃꯌꯥꯝ ꯑꯃ ꯃꯟꯇ꯭ꯔꯤꯅ ꯇꯧꯕꯒꯤ ꯎꯔꯦꯀꯣ꯫ ꯑꯗꯨꯒꯤ ꯋꯥꯔꯤꯁꯨ ꯃꯌꯥꯝ ꯂꯥꯛꯀꯅꯤ꯫ ꯑꯗꯨ ꯑꯩꯅ ꯄꯜꯂꯤꯁꯦ ꯍꯦꯛ ꯔꯤꯁꯦꯟꯠꯂꯤ ꯊꯣꯛꯈꯤꯕ ꯏꯚꯦꯟꯠꯀꯨꯝꯕꯁꯦ ꯄꯟ ꯇꯥꯔꯒꯗꯤ ꯃꯌꯥꯝꯅ ꯍꯦꯛ ꯑꯣꯅ ꯅꯤꯡꯁꯤꯡꯅꯩ꯫ ꯑꯗꯨꯗꯨꯒꯤ ꯑꯩꯅ ꯑꯗꯨ ꯍꯥꯟꯅ ꯄꯟꯖꯕꯅꯦ꯫ ꯑꯗꯣ ꯃꯟꯇ꯭ꯔꯤ, ꯑꯍꯥꯟꯕꯗ ꯑꯩꯅ ꯃꯟꯇ꯭ꯔꯤꯗꯩ ꯈꯪꯖꯅꯤꯡꯕꯁꯦ, ꯃꯟꯇ꯭ꯔꯤꯒꯤ ꯏꯟꯇ꯭ꯔꯣꯗꯛꯁꯟ ꯃꯆꯥ ꯑꯃ ꯍꯥꯏꯇꯥꯔꯦꯀꯣ꯫ ꯀꯗꯥꯏꯗ ꯄꯣꯛꯏ, ꯀꯔꯤ ꯇꯧꯔꯛꯏ, ꯁ꯭ꯀꯨꯂꯤꯡ ꯀꯗꯥꯏꯗ ꯇꯧꯔꯛꯏ, ꯃꯃꯥ ꯕꯕꯥꯅ ꯀꯗꯥꯏꯗ ꯂꯩ, ꯃꯃꯤꯡ ꯃꯊꯥ ꯑꯗꯨ ꯍꯥꯏꯕꯤꯌꯨ꯫ ꯑꯩꯒꯤ ꯏꯃꯤꯡꯁꯦ ꯑꯩꯈꯣꯏꯒꯤ ꯀꯣꯏꯖꯝ ꯃꯟꯇ꯭ꯔꯤ ꯃꯩꯇꯩ, ꯑꯩꯈꯣꯏ ꯋꯥꯡꯈꯩ ꯀꯣꯏꯖꯝ ꯂꯩꯀꯥꯏꯗꯒꯤꯅꯤ, ꯃꯍꯩꯕꯣꯝ ꯂꯝꯄꯥꯛꯀꯤ ꯅꯥꯀꯟ꯫ ꯑꯗꯨꯒ ꯑꯩꯒꯤ ꯄꯂꯦꯝ ꯄꯟꯊꯧꯅ ꯑꯩꯈꯣꯏꯒꯤ ꯀꯣꯏꯖꯝ ꯕꯤꯃꯣꯜ, ꯑꯗꯒꯤ ꯄꯂꯦꯝꯅ ꯑꯩꯈꯣꯏꯒꯤ ꯀꯣꯏꯖꯝ ꯑꯣꯡꯕꯤ ꯀꯃꯂꯥ꯫ ꯑꯗꯨꯒ ꯑꯩꯁꯦ ꯁꯦꯟ ꯖꯣꯔꯖ ꯁ꯭ꯀꯨꯜꯗ ꯇꯝꯖꯔꯛꯏ, ꯑꯩꯈꯣꯏꯒꯤ ꯍꯥꯏ ꯁ꯭ꯀꯨꯜꯁꯦ꯫ ꯑꯗꯒꯤ HRD, ꯑꯗꯒꯤ ꯑꯩꯈꯣꯏꯒꯤ ꯒ꯭ꯔꯦꯖꯨꯑꯦꯁꯟꯁꯦ DM ꯀꯣꯂꯦꯖꯇ ꯑꯩꯈꯣꯏ ꯃꯅꯤꯄꯨꯔꯤ ꯑꯣꯅꯔꯁ ꯂꯧꯔ ꯇꯧꯖꯔꯛꯏ꯫ ꯑꯗꯨꯒ ꯑꯣꯅꯔꯁ ꯇꯧꯅ ꯇꯧꯅ ꯑꯩ ꯗꯥꯟꯁ ꯀꯣꯂꯦꯖ, ꯃꯅꯤꯄꯨꯔ ꯒꯣꯔꯃꯦꯟ ꯗꯥꯟꯁ ꯀꯣꯂꯦꯖꯇꯁꯨ ꯑꯩ ꯗꯤꯄ꯭ꯂꯣꯃꯥ ꯇꯧꯖꯔꯛꯏ ꯖꯒꯣꯏꯗ꯫ ꯑꯁꯤ ꯂꯣꯏꯁꯤꯟꯖꯔꯒ ꯆꯦꯟꯅꯥꯏꯒꯤ ꯚꯥꯔꯠ ꯌꯨꯅꯤꯚꯔꯁꯤꯇꯤꯗ ꯑꯩ MBA ꯂꯣꯏꯁꯤꯟꯖꯔꯦ꯫ ꯁꯤꯒꯤ ꯃꯇꯨꯡꯗ ꯑꯃꯨꯛ ꯃꯅꯤꯄꯨꯔ ꯌꯨꯅꯤꯚꯔꯁꯤꯇꯤꯗ ꯑꯩꯍꯥꯛ MA ꯏꯟ ꯗꯥꯟꯁ, ꯃꯅꯤꯄꯨꯔꯤ ꯗꯥꯟꯁꯇ ꯂꯣꯏꯁꯤꯟꯖꯔꯒ ꯑꯩ ꯍꯧꯖꯤꯛ ꯂꯩꯖꯔꯤ꯫ ꯑꯗꯣ ꯀꯣꯁꯇ꯭ꯌꯨꯝ ꯗꯤꯖꯥꯏꯅꯔꯁꯨ ꯑꯣꯏꯔꯦ, then ꯑꯗꯨꯗꯨꯒ ꯁꯥꯏꯠꯇ ꯖꯒꯣꯏꯒꯤ ꯑꯄꯥꯝꯕ ꯑꯃꯁꯨ ꯑꯗꯨꯝ ꯏꯔꯣꯏꯅꯅ ꯆꯠꯂꯤꯀꯣ꯫ ꯍꯣꯏ꯫ ꯀꯩꯒꯤꯅꯣꯗꯤ ꯑꯩꯈꯣꯏꯅ ꯀꯩꯅꯣꯝꯃ ꯑꯄꯥꯝꯕ ꯑꯃ ꯑꯩꯈꯣꯏ ꯀꯔꯤꯌꯔꯁꯦ ꯈꯟꯕ ꯃꯇꯝꯗ ꯌꯥꯝ ꯇꯧꯋꯦ, ꯑꯩ ꯁꯤꯃ ꯐꯪꯗꯕ ꯇꯥꯔꯒꯗꯤ ꯑꯩ ꯁꯤꯃꯗꯤ ꯊꯥꯗꯣꯛꯇꯕ ꯌꯥꯗꯦ ꯍꯥꯏꯕ ꯍꯥꯏꯔꯒꯀꯣ, ꯑꯃꯗꯤ ꯑꯗꯨꯝ ꯊꯥꯗꯣꯛꯅꯩꯌꯦꯕ꯫ ꯑꯗꯣ ꯑꯅꯝꯕ ꯃꯇꯝꯗ ꯑꯩꯅ ꯄꯥꯝꯖꯕ, ꯑꯩꯒꯤ ꯊꯃꯣꯏ ꯁꯦꯡꯅ, ꯊꯃꯣꯏꯅ ꯈꯣꯏꯗꯥꯕ, ꯊꯃꯣꯏꯅ ꯄꯥꯝꯖꯕꯁꯦ ꯍꯦꯛ ꯁꯦꯀ꯭ꯔꯤꯐꯥꯏꯁ ꯇꯧꯋꯦ ꯍꯤꯡꯅꯕ ꯍꯣꯠꯅꯕꯗ꯫ ꯍꯣꯏ꯫ ꯑꯗꯨꯁꯨ ꯑꯗꯨꯝ ꯗꯔꯀꯥꯔ ꯑꯣꯏ꯫ ꯑꯗꯣ ꯃꯟꯇ꯭ꯔꯤꯒꯤꯗꯤ ꯑꯅꯤꯃꯛꯁꯦ ꯑꯗꯨꯝ ꯆꯞ ꯃꯥꯟꯅꯅ ꯆꯠꯂꯦꯀꯣ꯫ ꯆꯠꯂꯦ꯫ ꯑꯗꯣ ꯁꯤꯗ ꯃꯟꯇ꯭ꯔꯤꯅ ꯍꯥꯏꯕꯤ ꯋꯥꯡꯈꯩꯒꯤ ꯀꯩꯅꯣ ꯇꯧꯕꯤ, ꯃꯟꯇ꯭ꯔꯤ ꯄꯜꯂꯤꯉꯩꯁꯤꯗ ꯃꯟꯇ꯭ꯔꯤ ꯍꯥꯏꯕ ꯃꯤꯡꯁꯦ ꯀꯅꯥꯅ ꯊꯣꯟꯕꯤꯔꯤꯅꯣ? ꯀꯩꯒꯤꯅꯣꯗꯤ ꯃꯟꯇ꯭ꯔꯤ ꯍꯥꯏꯕꯁꯦ ꯑꯩꯈꯣꯏ ꯅꯍꯥꯟꯋꯥꯏ ꯑꯉꯥꯡ ꯑꯣꯏꯔꯤꯀꯥꯟꯗ ꯐꯤꯂꯝꯗ ꯃꯟꯇ꯭ꯔꯤ ꯗꯣꯂꯥꯟ ꯁꯅꯥ ꯀꯥꯏꯅ ꯑꯗꯨꯝ ꯍꯦꯛ ꯀꯣꯃꯤꯛ ꯃꯃꯤꯡ ꯑꯃ ꯑꯣꯏꯌꯦꯕꯀꯣ꯫ ꯑꯗꯣ ꯃꯟꯇ꯭ꯔꯤꯁꯤꯅ ꯑꯃꯨꯛ ꯑꯗꯨꯒꯤ ꯃꯇꯝꯗꯨꯒꯤ ꯃꯟꯇ꯭ꯔꯤꯒꯤ ꯄꯨꯔꯥ ꯃꯃꯤꯡꯁꯦ ꯃꯟꯇ꯭ꯔꯤꯁꯤꯅ ꯑꯃꯨꯛ ꯍꯧꯖꯤꯛꯀꯤ ꯖꯦꯅꯦꯔꯦꯁꯟꯒꯤ ꯃꯟꯇ꯭ꯔꯤꯁꯤꯅ ꯄꯨꯔꯥ ꯑꯣꯜꯍꯜꯂꯤꯅꯦꯕ꯫ ꯋꯥꯡꯈꯩ ꯐꯤ ꯃꯟꯇ꯭ꯔꯤꯅ ꯐꯥꯎꯔꯒ ꯃꯃꯤꯡ ꯆꯠꯂꯦ꯫ ꯑꯗꯣ ꯁꯤ ꯃꯤꯡꯁꯦ ꯀꯅꯥꯅ ꯊꯣꯟꯕꯤꯔꯛꯏ? ꯀꯃꯥꯏꯅ, ꯏꯁꯥꯅ ꯄꯥꯝꯖꯔꯕ, ꯀꯃꯥꯏꯅ ꯇꯧꯏ? ꯇꯁꯦꯡꯅ ꯑꯩꯒꯤ ꯃꯤꯡꯁꯦ ꯑꯩꯈꯣꯏ ꯕꯕꯥꯆꯧ ꯂꯩꯈꯤꯗ꯭ꯔꯦ ꯃꯍꯥꯛꯁꯦ꯫ ꯃꯍꯥꯛꯅ ꯑꯩꯕꯨ ꯑꯩꯈꯣꯏ ꯃꯟꯇ꯭ꯔꯤ ꯍꯥꯏꯅ ꯊꯣꯟꯕꯤꯔꯝꯃꯤ꯫ ꯃꯍꯥꯛꯅ ꯑꯩꯈꯣꯏ ꯃꯟꯇ꯭ꯔꯤ ꯑꯣꯏꯕꯁꯦ ꯌꯥꯝ ꯄꯥꯝꯃꯝꯕ꯫ ꯑꯗꯨꯅ ꯑꯩꯉꯣꯟꯗ ꯃꯟꯇ꯭ꯔꯤ ꯍꯥꯏꯅ ꯊꯣꯟꯕꯤꯔꯝꯃꯦ꯫ ꯑꯗꯨꯃꯛꯄꯨ ꯃꯟꯇ꯭ꯔꯤꯁꯦ ꯍꯧꯖꯤꯛ ꯑꯩꯈꯣꯏꯒꯤ ꯑꯩꯅ ꯄꯥꯝꯖꯔꯤꯕ ꯋꯥꯡꯈꯩ ꯐꯤ ꯌꯣꯛꯈꯠꯄꯒꯤꯁꯤꯗ ꯑꯩꯈꯣꯏ ꯃꯟꯇ꯭ꯔꯤ ꯋꯥꯡꯈꯩ ꯐꯤ ꯍꯥꯏꯅꯁꯨ ꯂꯩꯖꯔꯤ꯫ ꯇꯁꯦꯡꯅꯃꯛ ꯋꯥꯡꯈꯩ ꯐꯤꯁꯤꯁꯨ ꯑꯩꯈꯣꯏꯒꯤ ꯏꯕꯦꯟꯕꯣꯛꯁꯤꯡꯅ ꯇꯧꯔꯝꯕꯗꯒꯤ ꯑꯩꯅ ꯃꯈꯥ ꯊꯝꯖꯕꯅꯤ꯫ ꯇꯁꯦꯡꯅ ꯑꯩ ꯌꯥꯝꯅ ꯃꯁꯤꯗ ꯌꯥꯝ ꯍꯩꯊꯣꯏ ꯁꯤꯡꯊꯣꯏꯕꯗꯤ ꯅꯠꯆꯗꯦ꯫ ꯇꯧꯔꯛꯇꯕꯨ ꯑꯩꯈꯣꯏ ꯏꯃꯨꯡꯒꯤ ꯑꯩꯈꯣꯏꯒꯤ ꯄꯥꯔꯤ ꯄꯨꯔꯤꯗꯒꯤ ꯍꯧꯅ ꯇꯧꯔꯝꯕꯗꯒꯤ ꯈꯔ ꯈꯔ ꯈꯪꯍꯧꯕ, ꯑꯗꯒꯤ ꯑꯍꯜ ꯂꯃꯟꯁꯤꯡꯅ ꯇꯥꯛꯄꯤ ꯇꯝꯕꯤꯔꯒ ꯉꯁꯤꯗꯤ ꯋꯥꯡꯈꯩ ꯐꯤꯁꯤꯁꯨ ꯌꯣꯛꯈꯠꯅꯤꯡꯕ ꯑꯃ ꯑꯣꯏꯅ ꯑꯩ ꯇꯧꯖꯔꯒ ꯑꯩꯒꯤ ꯏꯁꯥꯒꯤ ꯍꯦꯟꯂꯨꯝ ꯑꯣꯏꯅ ꯋꯥꯡꯈꯩ ꯐꯤ ꯃꯟꯇ꯭ꯔꯤ ꯍꯥꯏꯅ ꯊꯣꯟꯖꯔꯒ ꯍꯥꯡꯖꯔꯤ꯫ ꯑꯗꯨꯅ ꯑꯩꯅ ꯃꯟꯇ꯭ꯔꯤꯅ ꯍꯥꯏꯕꯁꯤꯗ ꯑꯩꯅ ꯈꯜꯂꯦꯕꯀꯣ, ꯍꯥꯏꯕꯗꯤ ꯀꯅꯥꯅꯣꯝꯃꯗꯤ ꯌꯥꯎꯔꯝꯒꯅꯤ ꯐꯦꯃꯤꯂꯤꯗ, "ꯑꯩ ꯏꯁꯨꯁꯦ ꯍꯌꯦꯡꯋꯥꯏ ꯃꯟꯇ꯭ꯔꯤ ꯑꯣꯏꯗꯣꯏꯅꯤꯒ" ꯍꯥꯏꯕꯀꯣ꯫ ꯑꯗꯨꯃꯛꯀꯤ ꯄꯣꯂꯤꯇꯤꯛꯁ ꯔꯣꯝꯒꯤ ꯃꯟꯇ꯭ꯔꯤ ꯑꯣꯏꯗ꯭ꯔꯃꯛꯁꯨ, ꯏꯁꯥꯅ ꯍꯧꯖꯤꯛ ꯍꯦꯟꯂꯨꯝꯒꯤ ꯇꯧꯔꯤꯕꯁꯤꯗ ꯋꯥꯡꯈꯩ ꯐꯤ ꯃꯟꯇ꯭ꯔꯤ ꯍꯥꯏꯕꯁꯤ ꯃꯟꯇ꯭ꯔꯤ ꯑꯣꯏꯕꯒꯨꯝ, ꯍꯥꯏꯕꯗꯤ ꯄꯣꯠ ꯑꯃꯗ ꯊꯋꯥꯏ ꯇꯥꯅ ꯐꯖꯅ ꯇꯧꯔꯒ ꯃꯤꯌꯥꯝꯅ ꯈꯪꯉꯒ ꯃꯆꯪ ꯊꯣꯛꯄ ꯄꯣꯠ ꯑꯃ ꯄꯨꯊꯣꯛꯄꯁꯦ, ꯁꯤꯃꯛꯁꯨ ꯀ꯭ꯔꯦꯗꯤꯠ ꯀꯣ, ꯃꯤꯡꯗꯒꯤ ꯍꯧꯔꯒ, ꯍꯥꯔꯗ ꯋꯥꯔꯛꯇꯒꯤ ꯍꯧꯔꯒ ꯑꯗꯨꯗ ꯂꯣꯏꯅꯃꯛ ꯂꯥꯛꯏꯅꯦꯕ꯫ ꯑꯗꯣ ꯃꯟꯇ꯭ꯔꯤꯗ ꯃꯊꯪ ꯑꯩꯅ ꯍꯪꯖꯅꯤꯡꯕꯁꯦ, ꯀꯔꯤꯌꯔꯗ ꯋꯥꯡꯈꯩ ꯐꯤꯁꯦ ꯐꯦꯃꯤꯂꯤꯅꯕꯨꯗꯤ ꯇꯧꯔꯦꯀꯣ, ꯐꯦꯃꯤꯂꯤꯅ ꯇꯧꯕꯁꯤꯗ ꯁꯝꯇꯥꯏꯝꯁ ꯑꯩꯈꯣꯏꯅ ꯇꯧꯕ ꯊꯕꯛꯁꯦ ꯁꯤꯁꯤꯅ ꯄꯥꯝꯗꯤ ꯄꯥꯝꯃꯒ, ꯑꯗꯨ ꯁꯤꯅꯗꯤ ꯍꯤꯡꯕ ꯌꯥꯗꯦꯀꯣ, ꯁꯤꯅꯗꯤ ꯑꯣꯏꯗꯦ, ꯑꯗꯨꯗꯨꯅ ꯑꯩꯒꯤ ꯏꯁꯨꯗꯗꯤ ꯁꯤ ꯇꯧꯍꯟꯕ ꯌꯥꯗꯦ, ꯑꯩꯒꯤ ꯏꯆꯥꯗꯤ ꯍꯌꯦꯡ IAS officer ꯑꯣꯏꯍꯟꯗꯣꯏꯅꯤ, ꯗꯣꯛꯇꯔ ꯑꯣꯏꯍꯟꯗꯣꯏꯅꯤ ꯍꯥꯏꯕꯒꯤ ꯑꯗꯨꯒꯨꯝꯕ ꯋꯥꯈꯜꯂꯣꯟꯒꯗꯤ ꯂꯥꯛꯈꯤꯗꯕ, ꯊꯤꯡꯗꯕ꯭ꯔꯥ ꯌꯨꯝꯗꯒꯤ? ꯇꯁꯦꯡꯅ ꯑꯩꯒꯤ ꯈ꯭ꯋꯥꯏ ꯄꯥꯝꯖꯕꯗꯤ, ꯄꯤꯛꯏꯉꯩꯗꯒꯤ ꯍꯧꯅ ꯄꯥꯝꯃꯛꯄꯗꯤ ꯗꯤꯖꯥꯏꯅꯔ ꯑꯃ ꯑꯣꯏꯕꯁꯦ ꯑꯗꯨꯝ ꯄꯥꯝꯃꯒ ꯂꯥꯛꯆꯩ꯫ ꯃꯔꯛꯇ ꯑꯩꯈꯣꯏꯒꯤ ꯃꯃꯥ ꯕꯕꯥꯅ ꯈꯤꯇꯪ ꯌꯥꯗꯕꯗꯒꯤ ꯑꯦꯖꯨꯀꯦꯁꯟ ꯑꯣꯏꯅ ꯈꯤꯇꯪ ꯆꯠꯈ꯭ꯔꯕ ꯃꯇꯨꯡꯗ, ꯃꯥꯁꯇꯔ ꯂꯣꯏꯔꯕ ꯃꯇꯨꯡꯗꯒꯤ ꯑꯩꯅ ꯑꯄꯥꯝꯕ ꯂꯝꯕꯤꯗ ꯑꯃꯨꯛ ꯆꯪꯖꯔꯛꯄꯅꯤ꯫ ꯑꯗꯨꯒꯤ ꯃꯇꯝꯗꯗꯤ ꯊꯤꯡꯗ꯭ꯔꯦꯕ ꯅꯠꯇ꯭ꯔꯥ? ꯍꯧꯖꯤꯛꯇꯤ ꯊꯤꯡꯗ꯭ꯔꯦ꯫ ꯑꯩꯈꯣꯏ ꯏꯃꯥ ꯏꯄꯥꯅ ꯄꯥꯝꯕꯗꯣ, ꯑꯩꯈꯣꯏꯒꯤ ꯏꯖꯨꯀꯦꯁꯟꯒꯤ ꯂꯥꯏꯟꯗꯁꯨ ꯃꯣꯏꯒꯤ ꯄꯟꯈꯩ ꯑꯃ ꯌꯧꯅ ꯆꯠꯄꯤꯔꯝꯃꯦ꯫ ꯑꯗꯨꯒꯤ ꯃꯇꯨꯡꯗ ꯑꯩꯅ ꯄꯥꯝꯕ ꯂꯥꯏꯟꯗ ꯑꯃꯨꯛ ꯆꯪꯉꯛꯄꯅꯤꯅ ꯍꯧꯖꯤꯛꯃꯛꯀꯤꯗꯤ ꯌꯥꯝ ꯁꯞꯄꯣꯔꯠ, ꯐꯨꯜ ꯁꯞꯄꯣꯔꯠ ꯑꯣꯏꯅ ꯇꯧꯖꯔꯦ꯫ ꯑꯗꯨꯒ ꯍꯣꯏ, ꯐꯦꯃꯤꯂꯤꯗꯒꯤ ꯁꯞꯄꯣꯔꯠ ꯐꯪꯉꯛꯄ ꯃꯇꯝꯗꯗꯤ ꯁꯛꯁꯦꯁ ꯍꯥꯏꯕꯁꯦ ꯈꯤꯇꯪ ꯂꯥꯏꯅ ꯊꯣꯛꯑꯦ꯫ ꯁꯞꯄꯣꯔꯠꯇꯣ ꯐꯪꯗ ꯇꯥꯔꯒꯗꯤ ꯈꯤꯇꯪ ꯋꯥꯏ꯫ ꯑꯗꯣ ꯁꯞꯄꯣꯔꯠꯁꯨ ꯐꯪꯉꯦꯀꯣ꯫ ꯑꯗꯨꯒ ꯃꯌꯥꯝ ꯑꯃ ꯃꯟꯇ꯭ꯔꯤꯅ ꯇꯧꯔꯤꯁꯤꯗ ꯂꯥꯏꯅ ꯐꯪ ꯇꯥꯔꯒꯁꯨ, ꯑꯩ ꯏꯁꯥꯒꯤ ꯑꯣꯏꯕ ꯃꯇꯝꯗ ꯑꯩꯅ ꯀꯩꯅꯣꯝꯃ ꯍꯧꯗꯣꯛꯅꯤꯡꯕ ꯃꯇꯝꯗ ꯆꯦꯂꯦꯟꯖꯦꯁ ꯃꯌꯥꯝ ꯂꯥꯛꯑꯦ꯫ ꯇꯧꯅꯤꯡꯉꯤꯁꯨꯒ ꯑꯣꯏꯌꯨ ꯌꯥꯗꯕ, ꯑꯗꯒꯤ ꯂꯝꯕꯤ, ꯑꯩꯅ ꯆꯠꯅꯤꯡꯕ ꯂꯝꯕꯤꯁꯤꯗ ꯌꯥꯝ ꯂꯥꯏꯅ ꯆꯠꯇꯧꯕ ꯃꯥꯜꯂꯒ ꯍꯦꯛ ꯌꯥꯗꯕ ꯃꯇꯥꯡꯒꯨꯝꯕ ꯊꯣꯛꯄ ꯃꯇꯝꯗ ꯀꯔꯝ ꯀꯔꯝꯕ ꯆꯦꯂꯦꯟꯖꯦꯁ, ꯑꯋꯥꯕꯗꯤ ꯊꯦꯡꯅꯈꯤ? ꯑꯋꯥꯕꯗꯤ ꯑꯋꯥꯕꯅ ꯊꯜꯂꯦ ꯍꯥꯏꯕꯗꯨꯅꯤ꯫ ꯑꯩꯈꯣꯏ ꯏꯃꯨꯡ ꯌꯥꯝꯅ ꯀꯥ ꯍꯦꯟꯅ ꯐꯥꯏꯅꯥꯟꯁꯤꯌꯦꯜꯂꯤ ꯁꯥꯎꯟ ꯑꯣꯏꯕ ꯏꯃꯨꯡ ꯅꯠꯇꯦ꯫ ꯑꯗꯨꯅ ꯐꯥꯏꯅꯥꯟꯁꯤꯌꯦꯜꯂꯤ ꯌꯥꯝꯅ ꯃꯔꯨ ꯑꯣꯏꯅ ꯍꯧꯖꯤꯛ ꯃꯇꯝꯗ ꯊꯕꯛ ꯑꯃ ꯇꯧꯒꯦ ꯍꯥꯏꯔꯗꯤ ꯐꯥꯏꯅꯥꯟꯁꯤꯌꯦꯜꯁꯦ ꯌꯥꯝ ꯃꯔꯨ ꯑꯣꯏ ꯍꯥꯏꯕ꯫ ꯃꯁꯤꯒꯤ ꯁꯞꯄꯣꯔꯠ ꯇꯧꯕꯤꯅꯕꯁꯦ ꯈꯤꯇꯪ ꯋꯥꯕ꯫ ꯑꯗꯨꯒ ꯇꯁꯦꯡꯅ ꯑꯩꯅ ꯌꯥꯝꯅ ꯍꯩꯊꯣꯏ ꯁꯤꯡꯊꯣꯏꯗꯅ ꯆꯠꯂꯒꯦ ꯍꯥꯏꯔꯒꯁꯨ ꯐꯥꯏꯅꯥꯟꯁꯤꯌꯦꯜꯂꯤ ꯈꯤꯇꯪ ꯅꯣꯞꯄꯛꯄꯗ ꯈꯤꯇꯪ ꯆꯪꯁꯤꯟꯕ ꯍꯦꯛꯇ ꯉꯝꯗꯦ꯫ ꯍꯧꯖꯤꯛꯃꯛꯁꯨ ꯑꯗꯨꯝ ꯌꯥꯝ ꯀꯥ ꯍꯦꯟꯅ ꯆꯪꯁꯤꯟꯕ ꯉꯝꯗꯦ꯫ ꯉꯝꯗ꯭ꯔꯤꯕꯒꯤ ꯃꯔꯝꯁꯦ ꯐꯥꯏꯅꯥꯟꯁꯤꯌꯦꯜꯂꯤ ꯈꯤꯇꯪ ꯅꯦꯝꯕ꯫ ꯇꯁꯦꯡꯅ ꯃꯁꯤ ꯑꯩꯅ ꯈꯟꯖꯕꯗ ꯒꯣꯔꯃꯦꯟ ꯁꯥꯏꯠꯇꯒꯤ ꯈꯤꯇꯪ ꯁꯞꯄꯣꯔꯠ ꯂꯥꯛꯄꯤꯔꯒꯗꯤ ꯇꯁꯦꯡꯅ ꯍꯧꯖꯤꯛ ꯂꯩꯔꯤꯕ ꯂꯦꯚꯦꯜꯁꯤꯗꯒꯤ ꯁꯔꯨꯛ 100 ꯍꯦꯟꯅ ꯐꯒꯠꯀꯗ꯭ꯔꯥ ꯍꯥꯏꯅ ꯈꯟꯖꯩ꯫ ꯑꯗꯣ ꯃꯌꯥꯝꯅ ꯒꯚꯔꯟꯃꯦꯟꯠꯒꯤ ꯁꯥꯏꯠꯇꯒꯤ ꯌꯥꯝꯅ ꯑꯦꯛꯁꯄꯦꯛ ꯇꯧꯏ ꯅꯠꯇ꯭ꯔꯥ? ꯃꯟꯇ꯭ꯔꯤꯅꯁꯨ ꯑꯗꯨꯃꯛ ꯇꯧꯏ꯫ ꯀꯩꯒꯤꯅꯣꯗꯤ ꯑꯩꯈꯣꯏ ꯍꯦꯜꯄꯤꯡ ꯍꯦꯟ ꯑꯃꯗꯤ ꯗꯔꯀꯥꯔ ꯑꯣꯏ꯫ ꯑꯩꯅ ꯄꯥꯝꯖꯔꯤꯁꯤꯗ ꯗꯔꯀꯥꯔ ꯑꯣꯏꯕꯗꯣ ꯈꯤꯇꯪ ꯃꯇꯦꯡ ꯄꯥꯡꯕꯤꯔꯛ ꯇꯥꯔꯒꯗꯤ ꯍꯦꯟꯅ ꯁꯥꯐꯒꯅꯦꯅ ꯍꯥꯏꯕꯅꯦꯕ꯫ ꯑꯗꯣ ꯃꯟꯇ꯭ꯔꯤꯅ ꯍꯧꯖꯤꯛꯇ ꯒꯚꯔꯟꯃꯦꯟꯠꯗꯁꯨ ꯑꯄꯤꯜ ꯇꯧꯋꯦ꯫ ꯁꯤꯗ ꯑꯩꯅ ꯃꯇꯥꯡꯁꯤꯗ ꯍꯪꯖꯅꯤꯡꯕꯁꯦ, ꯁꯄꯣꯁ ꯃꯟꯇ꯭ꯔꯤꯗ ꯆꯥꯟꯁ ꯑꯃ ꯐꯪꯉꯦ, ꯃꯌꯥꯝꯁꯦ ꯒꯚꯔꯟꯃꯦꯟꯠꯒꯤ ꯊꯕꯛ ꯇꯥꯟꯅꯔꯤꯅꯤꯀꯣ, ꯇꯥꯟꯅꯕꯁꯦ ꯐꯪꯗꯕꯒꯤ ꯀꯔꯤ ꯀꯔꯤ ꯇꯧꯕ ꯌꯥꯏ ꯍꯥꯏꯕꯁꯦ ꯊꯤꯅꯔꯤꯅꯦꯕ꯫ ꯑꯗ ꯃꯟꯇ꯭ꯔꯤꯗ ꯆꯥꯟꯁ ꯑꯃ ꯐꯪꯉꯦ, ꯒꯚꯔꯟꯃꯦꯟꯠꯒꯤ ꯊꯕꯛ ꯑꯃ, ꯖꯣꯕ ꯑꯃ ꯐꯪꯉꯦꯀꯣ꯫ ꯐꯪꯕꯁꯦ ꯃꯟꯇ꯭ꯔꯤꯅ ꯍꯧꯖꯤꯛ ꯏꯁꯥꯒꯤ ꯇꯧꯔꯒ ꯐꯪꯉꯤꯕ ꯊꯥꯗ ꯂꯥꯛꯏꯕ ꯏꯟꯀꯝꯁꯤꯅꯗꯤ ꯍꯦꯟꯕ, ꯒꯚꯔꯟꯃꯦꯟꯠꯒꯤ ꯊꯕꯛꯀꯤ ꯖꯣꯕꯀꯤ ꯁꯦꯂꯔꯤꯁꯤꯅꯗꯤ ꯅꯦꯝꯕ꯫ ꯑꯗꯨꯕꯨ ꯑꯃ ꯈꯜꯂꯣ, ꯑꯃꯗꯤ ꯊꯥꯗꯣꯛꯇꯕ ꯌꯥꯗ꯭ꯔꯦ꯫ ꯑꯥꯏꯗꯔ ꯍꯧꯖꯤꯛ ꯇꯧꯔꯤꯕ ꯍꯦꯟꯂꯨꯝꯁꯦ ꯊꯥꯗꯣꯛꯑꯣ, ꯑꯗꯨꯒ ꯒꯚꯔꯟꯃꯦꯟꯠ ꯖꯣꯕꯁꯦ ꯁꯦꯂꯦꯛ ꯇꯧꯔꯣ, ꯅꯠꯇ꯭ꯔꯒ ꯑꯃꯁꯦ ꯈꯜꯂꯣꯅ ꯍꯥꯏꯕ ꯃꯇꯝꯗ ꯀꯔꯝꯕ ꯁꯦꯂꯦꯛ ꯇꯧꯒꯅꯤ? ꯒꯚꯔꯟꯃꯦꯟꯠꯒꯤꯗ ꯇꯧꯒꯗ꯭ꯔꯥ, ꯏꯁꯥꯅ ꯇꯧꯔꯤꯁꯦ ꯇꯧꯒꯗ꯭ꯔꯥ? ꯇꯁꯦꯡꯅ ꯑꯩꯒꯤ ꯀꯦꯔꯤꯌꯔ ꯍꯧꯖꯤꯛ ꯈꯜꯂꯣ ꯍꯥꯏꯇꯥꯔꯒꯗꯤ ꯑꯩ ꯒꯚꯔꯟꯃꯦꯟꯠꯒꯤ ꯊꯥꯗꯣꯛꯀꯅꯤ꯫ ꯍꯥꯏꯕꯗꯤ ꯂꯩꯖꯔꯤꯕ ꯂꯝꯗꯝꯁꯤꯒꯤ ꯏꯃꯥ ꯏꯕꯦꯟꯒꯤ ꯂꯝꯕꯤ ꯑꯃ ꯌꯥꯠꯄ ꯍꯥꯏꯕꯁꯤꯁꯨ ꯑꯩꯈꯣꯏꯒꯤ ꯍꯧꯒꯠꯂꯛꯂꯤꯕ ꯌꯨꯠꯁꯤꯒꯤꯁꯨ ꯌꯥꯝꯅ ꯑꯆꯧꯕ ꯂꯝꯕꯤ ꯑꯃ ꯂꯩ ꯍꯥꯏꯅ ꯈꯟꯖꯔꯒ ꯑꯩ ꯍꯦꯟꯂꯨꯝꯗ ꯑꯣꯏꯅ ꯑꯗꯨꯝ ꯈꯟꯖꯔꯒ ꯂꯩꯖꯒꯅꯤ꯫ ꯍꯦꯟꯂꯨꯝꯗꯣ ꯑꯩ ꯈꯟꯒꯅꯦꯕꯀꯣ꯫ ꯑꯗꯨꯒꯤ ꯋꯥꯈꯜꯗꯨꯃꯛ ꯌꯥꯝ ꯊꯥꯒꯠꯅꯤꯡꯉꯥꯏꯅꯦ꯫ ꯀꯩꯒꯤꯅꯣꯗꯤ ꯃꯤ ꯃꯌꯥꯝꯁꯦ ꯑꯩ ꯒꯚꯔꯟꯃꯦꯟꯠꯀꯤ ꯊꯕꯛ ꯑꯃ ꯇꯧꯏ ꯍꯥꯏ ꯇꯥꯔꯒꯗꯤꯀꯣ, ꯀꯩꯅꯣ, ꯃꯌꯥꯝ ꯃꯃꯥꯡꯗ ꯑꯩ ꯁꯛ ꯊꯣꯛꯄ ꯌꯥꯕ ꯊꯕꯛ ꯑꯃ ꯇꯧꯔꯤꯅꯤ ꯍꯥꯏꯕꯒꯤ ꯃꯁꯥꯗ ꯄ꯭ꯔꯥꯏꯗ ꯀꯣ, ꯄ꯭ꯔꯥꯎꯗ, ꯑꯗꯒꯤ ꯃꯃꯥ ꯃꯄꯥꯗꯁꯨ ꯑꯩ ꯏꯆꯥꯁꯦ ꯒꯚꯔꯟꯃꯦꯟꯠ ꯑꯦꯝꯄ꯭ꯂꯣꯌꯤꯅꯦꯒ ꯍꯥꯏꯔꯒ ꯆꯥꯎꯊꯣꯛꯆꯕ ꯑꯗꯨꯒꯨꯝꯕ ꯑꯃ꯫ ꯅꯪ ꯅꯆꯥꯗꯣ ꯀꯔꯤ ꯇꯧꯏꯅꯦ ꯍꯥꯏꯕꯗ ꯑꯩꯒꯤ ꯏꯆꯥꯗꯣ ꯁꯨꯃꯥꯏꯅ ꯗꯨꯀꯥꯟ ꯑꯃ ꯇꯧꯔꯤ ꯍꯥꯏꯕ ꯃꯇꯝꯗ, ꯗꯨꯀꯥꯟ ꯍꯥꯏꯕꯁꯤꯗ ꯑꯍꯜ ꯂꯃꯟꯒꯤ ꯋꯥꯍꯩꯗꯗꯤ ꯗꯨꯀꯥꯟ ꯑꯃ ꯇꯧꯔꯤ ꯍꯥꯏꯈꯤꯗꯣꯏꯅꯦꯕ꯫ ꯕꯠ ꯗꯨꯀꯥꯟꯗꯨꯗ ꯀꯔꯤ ꯀꯔꯤ ꯇꯧꯔꯤ ꯈꯪꯗꯕꯅꯤꯅ ꯊꯕꯛ ꯇꯧꯗ ꯃꯥꯅꯦꯗ, ꯗꯨꯀꯥꯟ ꯑꯃ ꯐꯝꯃꯤ ꯍꯥꯏ ꯀꯥꯏꯅ ꯑꯗꯨꯒꯨꯝꯕ ꯋꯥꯍꯩ ꯋꯥꯇꯥꯁꯨ ꯑꯗꯨꯝ ꯁꯤꯖꯤꯟꯅꯩꯗꯅ꯫ ꯑꯗꯨꯒꯤ ꯃꯔꯛꯇꯨꯗ ꯏꯁꯥꯒꯤ ꯍꯦꯟꯂꯨꯝ ꯈꯜꯂꯤꯁꯦ ꯁꯤꯃꯛ ꯌꯥꯝ ꯊꯥꯒꯠꯅꯤꯡꯉꯥꯏꯅꯦ꯫ ꯑꯗꯨꯒ ꯀꯔꯤꯌꯔꯁꯤꯗ ꯍꯥꯏꯔꯦꯀꯣ, ꯏꯁꯥꯒꯤꯕꯨꯗꯤ ꯍꯧꯗꯣꯛꯆꯔꯦ, ꯑꯗꯨ ꯏꯁꯥ ꯏꯊꯟꯇꯅꯗꯤ ꯇꯧꯕ ꯌꯥꯗꯕꯅꯤꯅ, ꯀꯩꯅꯣꯝꯃ ꯆꯠꯄ ꯃꯇꯝꯗ ꯑꯩꯒ ꯂꯣꯏꯅꯅ ꯃꯤ ꯈꯔꯗꯤ, ꯈꯣꯡꯕꯨ ꯈꯔꯗꯤ ꯆꯠꯃꯤꯟꯅꯗꯕ ꯌꯥꯗꯦ, ꯀꯝꯄ꯭ꯂꯤꯠ ꯑꯣꯏꯅꯅꯕꯀꯣ꯫ ꯃꯥꯅꯦ, ꯃꯥꯅꯦ꯫ ꯑꯗꯨꯒꯤ ꯃꯇꯝꯗꯨꯗ ꯍꯧꯖꯤꯛ ꯍꯧꯖꯤꯛ ꯀꯅꯥ ꯀꯅꯥ ꯊꯕꯛ ꯇꯧꯃꯤꯟꯅꯔꯤ, ꯑꯗꯨꯒ ꯃꯤ ꯀꯌꯥꯃꯨꯛꯇꯤ ꯑꯩ ꯃꯟꯇ꯭ꯔꯤꯒꯤ ꯃꯈꯥꯗꯀꯣ ꯁꯤꯁꯤꯅ ꯍꯥꯏꯔꯒ ꯊꯕꯛ ꯇꯧꯃꯤꯟꯅꯕꯁꯦ ꯇꯥꯛꯄꯤ ꯇꯝꯕꯤꯔꯒ, ꯁꯥꯇ꯭ꯔ ꯂꯩꯕ꯭ꯔꯥ, ꯀꯃꯥꯏꯅ ꯇꯧꯏ? ꯇꯁꯦꯡꯅꯃꯛ ꯁꯥꯇ꯭ꯔ ꯍꯥꯏꯕꯗꯤ ꯑꯩꯅ ꯀꯥ ꯍꯦꯟꯅ ꯇꯥꯛꯇ꯭ꯔꯒꯁꯨ ꯑꯩꯉꯣꯟꯗ ꯍꯦꯟꯅ ꯍꯩꯔꯕ ꯃꯌꯥꯝ ꯑꯃ, ꯏꯃꯥ ꯏꯕꯦꯟ ꯃꯌꯥꯝ ꯑꯃ ꯂꯩ꯫ ꯃꯈꯣꯏꯅ ꯂꯝꯖꯤꯡꯕꯤꯔꯒ ꯑꯩꯗꯤ ꯃꯇꯨꯡ ꯏꯟꯅ ꯈꯤꯇꯪ ꯂꯝꯕꯤ ꯑꯃ ꯑꯩꯅ ꯄꯤꯖꯕ ꯈꯛꯇꯅꯤ꯫ ꯇꯁꯦꯡꯅ ꯑꯩꯅ ꯇꯥꯛꯎꯕꯒꯤꯗꯤ ꯄꯥꯡꯒꯜ ꯂꯩꯖꯗꯦ꯫ ꯍꯥꯏꯗꯤ ꯑꯩꯉꯣꯟꯗ ꯍꯦꯟꯅ ꯍꯩꯊꯣꯏꯕ ꯁꯤꯡꯊꯣꯏꯕ ꯀꯌꯥ ꯂꯩꯔꯝꯕꯅ, ꯑꯍꯟꯁꯤꯡꯗꯨꯅ ꯒꯥꯏꯗ ꯇꯧꯕꯤꯔꯒ ꯍꯧꯖꯤꯛ ꯍꯧꯒꯠꯂꯛꯂꯤꯕ ꯅꯍꯥꯁꯤꯡ, ꯑꯅꯧꯕ ꯁꯦꯝꯒꯠ ꯁꯥꯒꯠꯄꯒꯤꯗꯤ ꯀꯟꯅ ꯍꯣꯠꯅꯔꯤ꯫ ꯇꯁꯦꯡꯅ ꯑꯩꯅ ꯍꯦꯛꯇ ꯇꯥꯛꯎꯕ, ꯇꯝꯕꯤꯔꯨꯕꯒꯤꯗꯤ ꯑꯩꯅ ꯄꯥꯡꯒꯜ ꯂꯩꯇꯦ꯫ ꯍꯥꯏꯕꯗꯤ ꯍꯥꯟꯅ ꯂꯩꯕꯤꯔꯝꯃꯤꯕ ꯏꯃꯥ ꯏꯕꯦꯟꯁꯤꯡꯁꯤꯅ ꯃꯣꯏꯅ ꯑꯣꯏꯅ ꯑꯗꯨꯝ ꯒꯥꯏꯗ ꯇꯧꯕꯤꯔ ꯆꯠꯄꯤꯔꯤ꯫ ꯑꯗꯨꯅ ꯑꯗꯨꯝ ꯑꯅꯧꯕꯗꯨꯁꯨ ꯑꯗꯨꯝ ꯁꯦꯝꯒꯠꯂꯤ꯫ ꯑꯗꯨꯅ ꯍꯧꯖꯤꯛ ꯍꯧꯖꯤꯛꯀꯤ ꯑꯣꯏꯅ ꯑꯩꯒꯤ ꯆꯠꯂꯤꯕ ꯂꯝꯕꯤꯁꯤꯗ ꯏꯊꯟꯇ ꯆꯠꯄ ꯌꯥꯕ ꯅꯠꯇꯕꯅꯤꯅ, ꯂꯩꯀꯥꯏꯒꯤ ꯂꯩꯕꯤꯔꯤꯕ ꯏꯃꯥ ꯏꯕꯦꯟꯁꯤꯡꯅ ꯁꯞꯄꯣꯔꯠ ꯇꯧꯕꯤꯔꯒ, ꯍꯥꯏꯗꯤ ꯋꯥꯡꯈꯩ ꯐꯤꯁꯤꯕꯨ ꯌꯣꯛꯈꯠꯅꯕ ꯑꯃꯗꯤ ꯂꯩꯔꯤꯕ ꯋꯥꯡꯈꯩ ꯐꯤ ꯈꯛꯇ ꯅꯠꯇꯅ ꯑꯩꯈꯣꯏꯒꯤ ꯂꯝꯗꯝꯁꯤꯒꯤ ꯑꯣꯏꯕ ꯑꯩꯈꯣꯏꯒꯤ ꯐꯤꯁꯥꯕꯤ ꯀꯌꯥ ꯄꯨꯝꯅꯃꯛ ꯄꯨꯜꯂꯒ ꯁꯦꯝꯕ ꯍꯦꯟꯂꯨꯝꯅꯦ ꯑꯩꯒꯤꯁꯦ꯫ ꯍꯥꯏꯗꯤ ꯃꯥꯏꯕꯝ ꯂꯩꯀꯥꯏꯒꯤ ꯀꯨꯝ ꯐꯅꯦꯛ, ꯑꯗꯒꯤ ꯀꯣꯡꯄꯥꯜꯒꯤ ꯇꯣꯞꯀꯤ ꯑꯩꯈꯣꯏꯒꯤ ꯐꯤꯒꯦ ꯐꯅꯦꯛ, ꯑꯗꯒꯤ ꯈ꯭ꯋꯥꯡꯗ ꯁꯥꯕꯤ ꯑꯩꯈꯣꯏꯒꯤ ꯍꯧꯖꯤꯛ ꯆꯠꯅꯔꯤꯕ ꯃꯁꯔꯥꯏ ꯐꯅꯦꯛ, ꯑꯩꯈꯣꯏꯒꯤ ꯑꯁꯤꯒꯨꯝꯕ ꯑꯃꯗꯤ ꯃꯈꯜ ꯃꯈꯜ ꯀꯌꯥ ꯂꯩꯈ꯭ꯔꯦ꯫ ꯑꯩꯈꯣꯏꯒꯤ ꯐꯩꯖꯣꯝ, ꯑꯗꯒꯤ ꯏꯟꯅꯐꯤ ꯃꯇꯦꯛ ꯃꯌꯥꯝ ꯂꯩꯈ꯭ꯔꯦ꯫ ꯁꯤ ꯄꯨꯝꯅꯃꯛ ꯃꯥꯏꯀꯩ ꯃꯥꯏꯀꯩꯒꯤ ꯑꯩꯈꯣꯏ ꯃꯅꯤꯄꯨꯔꯒꯤ ꯀꯥꯆꯤꯟ ꯀꯣꯌꯥꯒꯤ ꯏꯃꯥ ꯏꯕꯦꯟꯁꯤꯡꯅ ꯑꯩꯕꯨ ꯅꯨꯡꯁꯤꯕꯤꯗꯨꯅ ꯁꯞꯄꯣꯔꯠ ꯇꯧꯕꯤꯔꯒ ꯍꯧꯖꯤꯛ ꯑꯩꯒꯤ ꯃꯌꯥꯝꯒ ꯄꯨꯟꯅ ꯍꯤꯡꯃꯤꯟꯅꯔꯤ, ꯆꯠꯃꯤꯟꯅꯔꯤ꯫ ꯃꯌꯥꯝꯒ ꯄꯨꯟꯅ ꯍꯤꯡꯃꯤꯟꯅꯔꯤ, ꯆꯠꯃꯤꯟꯅꯔꯤꯀꯣ꯫ ꯑꯗꯣ ꯑꯩꯅ ꯃꯟꯇ꯭ꯔꯤꯗ ꯃꯊꯪ ꯍꯪꯖꯅꯤꯡꯕꯁꯦ, ꯑꯩꯈꯣꯏꯒꯤ ꯄ꯭ꯔꯣꯒ꯭ꯔꯥꯝꯁꯦ, ꯏꯝꯄꯦꯛ ꯇꯣꯛ ꯇꯨ ꯃꯅꯤꯄꯨꯔꯁꯦ ꯌꯨꯇ꯭ꯌꯨꯕꯇꯁꯨ ꯑꯞꯂꯣꯗ ꯇꯧꯕꯤꯀꯣ, ꯃꯌꯥꯝꯅ ꯁꯕꯁꯀ꯭ꯔꯥꯏꯕ ꯇꯧꯔ ꯃꯌꯥꯝ ꯌꯦꯡꯕꯤꯔꯤ꯫ ꯁꯤꯗ ꯃꯌꯥꯝꯅ ꯍꯦꯛ ꯀꯃꯦꯟ ꯄꯤꯔꯒ ꯌꯥꯝ ꯍꯪꯕ ꯀꯣꯏꯁꯟ ꯑꯃ ꯇꯠꯇꯅ ꯑꯩꯈꯣꯏ ꯑꯦꯡꯀꯔꯗꯁꯨ ꯌꯥꯝ ꯉꯥꯡꯉꯦ, ꯑꯦꯡꯀꯔꯅ ꯒꯦꯁꯇ ꯁꯤ ꯍꯪꯗ꯭ꯔꯤꯁꯦ ꯀꯔꯤꯒꯤꯅꯣꯅꯀꯣ꯫ ꯑꯗꯨꯃ ꯍꯪꯖꯒꯦꯕ꯫ ꯍꯥꯏ, ꯀꯪꯂꯩꯄꯥꯛꯀꯤꯗꯃꯛ, ꯃꯅꯤꯄꯨꯔꯒꯤꯗꯃꯛ ꯀꯔꯤ ꯇꯧꯕꯤꯔꯒꯦꯅ ꯌꯥꯝ ꯍꯪꯉꯦꯕ꯫ ꯀꯔꯤꯒꯤꯅꯣꯗꯤ ꯃꯌꯥꯝꯅ ꯑꯦꯛꯁꯄꯦꯛ ꯇꯧꯔꯤꯁꯦ ꯑꯩꯒꯤ ꯈꯛꯇ ꯅꯠꯇꯕ, ꯃꯌꯥꯝꯒꯤꯗꯃꯛꯇ ꯀꯔꯤ ꯇꯧꯕꯤꯔꯒꯦ ꯍꯥꯏꯕ ꯀꯣꯏꯁꯟ ꯑꯃ ꯌꯥꯝ ꯀꯟꯅ ꯍꯪꯉꯦꯕ꯫ ꯑꯩꯅ ꯑꯗꯨ ꯀꯣꯏꯁꯟꯁꯦ ꯍꯪꯍꯧꯗꯕ ꯃꯇꯝꯗ ꯑꯩꯁꯦ ꯃꯣꯏꯅ ꯉꯥꯡꯕꯤꯕꯗ ꯂꯣꯏꯔꯕꯅꯦꯕ꯫ ꯑꯗꯣ ꯑꯦꯠꯂꯤꯁ ꯇꯨꯗꯦ ꯃꯣꯏꯒꯤ ꯀꯣꯏꯁꯟꯗꯣ ꯑꯩꯅ ꯐꯨꯜꯐꯤꯜ ꯇꯧꯅꯤꯡꯕ ꯍꯥꯏꯇꯥꯔꯦꯀꯣ꯫ ꯑꯩꯁꯨ ꯍꯦꯛꯇ ꯆꯤꯊꯍꯧꯕꯁꯨ ꯌꯥꯎꯋꯦ, ꯃꯇꯝ ꯂꯩꯇꯕꯅꯤꯅ꯫ ꯑꯗꯣ ꯃꯣꯏꯒꯤ ꯃꯐꯝꯗ ꯀꯔꯤ ꯍꯥꯏꯕꯤꯅꯤꯡꯉꯤ? ꯃꯅꯤꯄꯨꯔꯒꯤꯗꯃꯛꯇ ꯀꯔꯤ ꯇꯧꯕꯤꯔꯤ? ꯍꯧꯖꯤꯛ ꯐꯥꯎꯕꯗ ꯀꯔꯤ ꯇꯧꯕꯤꯈ꯭ꯔꯦ? ꯇꯁꯦꯡꯅ ꯃꯅꯤꯄꯨꯔꯒꯤꯗꯃꯛ ꯑꯩꯅ ꯍꯦꯛꯇ ꯏꯁꯥ ꯌꯥꯝꯅ ꯀꯥ ꯍꯦꯟꯅ ꯃꯇꯤꯛ ꯆꯥꯕ ꯅꯠꯇ꯭ꯔꯤꯕꯅꯤꯅ, ꯑꯩꯒꯤ ꯑꯉꯝꯕ ꯑꯩꯈꯣꯏꯒꯤ ꯃꯥꯏꯀꯩꯗꯨ ꯐꯥꯎꯕꯗ ꯑꯩꯅ ꯍꯧꯖꯤꯛ ꯈꯔ ꯈꯔꯗꯤ ꯃꯇꯦꯡ ꯄꯥꯡꯖꯩ꯫ ꯏꯅꯛ ꯅꯛꯅ ꯁꯤꯟꯈꯤꯕꯗ ꯑꯩꯈꯣꯏꯒꯤ ꯃꯩꯇꯩ ꯆꯅꯨ ꯈꯟꯕꯒꯤꯗꯁꯨ ꯑꯩꯈꯣꯏꯒꯤ ꯑꯣꯔꯒꯅꯥꯏꯖꯦꯁꯟꯁꯤꯡꯅ ꯑꯩꯈꯣꯏꯒꯤ ꯍꯥꯏꯕꯤꯔꯛꯇꯅ ꯑꯩ ꯈꯤꯇꯪ ꯑꯉꯝꯕ ꯊꯥꯛꯇ ꯑꯩꯈꯣꯏꯒꯤ ꯋꯥꯡꯈꯩ ꯐꯤ ꯈꯔ, ꯑꯗꯒꯤ ꯂꯩꯖꯔꯤꯕ ꯐꯤꯖꯦꯠ ꯂꯩꯇꯦꯡ ꯈꯔ ꯑꯩ ꯃꯇꯦꯡ ꯄꯥꯡꯖꯈꯤ꯫ ꯑꯩꯈꯣꯏꯒꯤ ꯂꯝꯗꯝꯁꯤꯒꯤ ꯍꯦꯟꯂꯨꯝꯁꯤꯕꯨ ꯆꯥꯎꯈꯠꯅꯕꯒꯤꯁꯨ ꯑꯃ ꯑꯣꯏꯅ, ꯑꯗꯨꯒ ꯐꯤꯖꯦꯠ ꯆꯥꯛꯆꯥꯁꯤꯁꯨ ꯈꯤꯇꯪ ꯌꯣꯛꯈꯠꯅꯕꯒꯤ ꯑꯃ ꯑꯣꯏꯅ, ꯑꯁꯤꯗ ꯅꯠꯇꯅ ꯑꯩꯈꯣꯏꯒꯤ ꯂꯝꯗꯝꯁꯤꯒꯤ ꯑꯣꯏꯕ ꯑꯩꯈꯣꯏꯒꯤ ꯃꯁꯛ ꯅꯥꯏꯔꯕ ꯀꯌꯥꯅ ꯑꯩꯈꯣꯏꯒꯤ ꯃꯄꯥꯟ ꯊꯣꯛꯅ ꯑꯩꯈꯣꯏꯒꯤ ꯃꯁꯛ ꯇꯥꯛꯅꯕꯒꯤ ꯑꯩꯈꯣꯏ ꯕ꯭ꯌꯨꯇꯤ ꯄꯦꯖꯦꯟꯠꯀꯨꯝꯕ ꯀꯌꯥ ꯆꯠꯄꯗ ꯑꯩ ꯅꯦꯁꯅꯦꯜ ꯀꯣꯁꯇ꯭ꯌꯨꯝꯒꯨꯝꯕ ꯈꯔ ꯑꯩꯅ ꯑꯗꯨꯝ ꯁ꯭ꯄꯣꯟꯁꯔ ꯇꯧꯔꯒ ꯑꯗꯨꯝ ꯄꯤꯖꯈꯤ꯫ ꯍꯥꯏꯗꯤ ꯑꯉꯝ ꯑꯉꯝꯕ ꯈꯔ ꯃꯇꯦꯡ ꯄꯥꯡꯅꯕ ꯍꯥꯏꯕꯁꯦ ꯑꯩꯈꯣꯏꯒꯤ ꯀꯪꯂꯩꯆꯥ ꯑꯃ ꯑꯣꯏꯅ ꯈꯤꯇꯪ ꯃꯊꯧ ꯇꯥꯕ꯭ꯔꯥꯅ ꯈꯟꯖꯔꯒ ꯑꯁꯣꯝꯅ ꯑꯩ ꯈꯔ ꯈꯔꯗꯤ ꯃꯇꯦꯡ ꯄꯥꯡꯕ ꯉꯝꯖꯔꯤ꯫ Thank you so much. ꯃꯟꯇ꯭ꯔꯤꯒꯤ ꯁꯥꯏꯠꯇꯒꯤꯁꯨ ꯉꯁꯤ ꯐꯖꯅ ꯍꯥꯏꯕꯤꯔꯦ꯫ ꯑꯩꯈꯣꯏꯒꯤ ꯑꯣꯗꯤꯌꯦꯟꯁꯅ ꯉꯁꯤ ꯌꯦꯡꯕ, ꯇꯣꯛ ꯇꯨ ꯏꯝꯄꯦꯛ ꯃꯅꯤꯄꯨꯔ ꯌꯦꯡꯕꯤꯔꯤꯕ ꯃꯌꯥꯝꯅꯁꯨ ꯈꯤꯇꯪ ꯉꯁꯤꯗꯤ ꯂꯧꯁꯤꯟꯕꯤꯔꯝꯒꯅꯦꯅ ꯈꯜꯂꯦ꯫ ꯃꯇꯦꯡ ꯄꯥꯡꯕ, ꯑꯩꯅ ꯑꯩꯒꯤ ꯁ꯭ꯇꯦꯠꯀꯤꯗꯃꯛꯇ, ꯑꯩꯒꯤ ꯏꯔꯩꯕꯥꯛꯀꯤꯗꯃꯛꯇ, ꯂꯝꯗꯝꯒꯤꯗꯃꯛꯇ ꯇꯧꯕꯁꯦ ꯄꯩꯁꯥ ꯈꯛꯇ ꯅꯠꯇꯦ꯫ ꯑꯩꯅ ꯃꯤ ꯑꯃ ꯄꯩꯁꯥ ꯄꯤꯔꯒ, ꯇꯣꯂꯣꯞ ꯄꯤꯔꯒ ꯊꯝꯕꯗꯨꯅ ꯑꯩꯅ ꯃꯅꯤꯄꯨꯔꯒꯤꯗꯃꯛꯇ ꯁꯤ ꯇꯧꯔꯤ, ꯃꯤ ꯃꯉꯥ ꯑꯃ ꯊꯕꯛ ꯇꯧꯔꯤ, ꯄꯤꯔꯤ, 10 ꯑꯃ ꯊꯕꯛ ꯄꯤꯔꯤ ꯍꯥꯏꯕꯗꯨ ꯅꯠꯇꯦꯕ꯫ ꯑꯉꯝꯕ ꯊꯥꯛꯇ ꯀꯣꯟꯇ꯭ꯔꯤꯕ꯭ꯌꯨꯠ ꯇꯧꯔꯒ, ꯂꯩꯖꯕ ꯐꯤ ꯃꯤꯉꯣꯟꯗ ꯁ꯭ꯄꯣꯟꯁꯔ ꯇꯧꯔꯒ ꯄꯤꯕ ꯍꯥꯏꯕꯁꯤꯃꯛ, ꯐꯤ ꯑꯃꯃꯝꯗ ꯃꯃꯜ ꯃꯌꯥꯝ ꯇꯥꯡꯉꯤꯅꯦꯕ꯫ ꯃꯥꯅꯤ, ꯃꯥꯅꯤ꯫ ꯑꯗꯨ ꯃꯌꯥꯝꯗꯣ ꯀꯠꯊꯣꯛꯑꯒ ꯄꯤꯔꯤꯅꯦ, ꯁꯦꯒꯥꯏꯔꯛꯑꯁꯨ ꯍꯥꯏꯔꯨꯕ ꯌꯥꯗ꯭ꯔꯦ, ꯑꯗꯨꯝ ꯂꯧꯁꯟꯕ ꯇꯥꯕꯅꯤ, ꯁꯤꯠꯂꯣꯏꯗꯣꯏꯅꯦ ꯐꯤꯗꯣ, ꯅꯠꯇ꯭ꯔꯥ? ꯃꯥꯅꯤ꯫ ꯑꯗꯨꯒꯨꯝꯕ ꯃꯌꯥꯝꯗꯣ ꯊꯦꯡꯅꯔꯒ, ꯀꯣꯟꯇ꯭ꯔꯤꯕ꯭ꯌꯨꯠ ꯇꯧꯔꯤꯀꯣ, ꯃꯁꯤ ꯃꯈꯣꯏꯒꯤ ꯑꯣꯗꯤꯌꯟꯁꯅ ꯉꯁꯤꯗꯤ ꯑꯟꯗꯔꯁꯇꯦꯟ ꯇꯧꯕꯤꯒꯅꯦꯅ ꯈꯜꯂꯤ꯫ ꯑꯩꯁꯨ ꯉꯥꯡꯉꯛꯑꯔꯣꯏꯅ ꯈꯜꯂꯤ ꯉꯁꯤꯗꯤ꯫ ꯀꯃꯦꯟꯇ ꯌꯥꯝ ꯉꯥꯡꯉꯦꯕ, ꯑꯦꯡꯀꯔ ꯑꯦꯡꯀꯔꯅ ꯉꯥꯡꯕꯗ꯫ ꯑꯗꯣ ꯃꯊꯪꯗ ꯑꯩꯅ ꯍꯪꯖꯅꯤꯡꯕꯁꯦ, ꯍꯧꯖꯤꯛꯇ ꯃꯟꯇ꯭ꯔꯤꯅꯁꯨ ꯄꯜꯂꯦ, ꯃꯩꯇꯩ ꯆꯅꯨꯒꯤ ꯄꯜꯂꯦꯀꯣ꯫ ꯑꯗꯣ ꯃꯅꯤꯄꯨꯔꯗ ꯏꯚꯦꯟꯠ ꯁꯨꯃꯥꯏꯅ ꯁꯤꯟꯕꯁꯦ ꯌꯥꯝꯅ ꯀꯣꯟꯇ꯭ꯔꯣꯚꯔꯁꯤꯌꯦꯜ ꯑꯣꯏꯌꯦꯕ꯫ ꯏꯚꯦꯟꯠ ꯈꯨꯗꯤꯡꯃꯛꯁꯤꯗ, ꯍꯟꯗꯛ ꯃꯩꯇꯩ ꯆꯅꯨꯗꯁꯨ ꯅꯨꯄꯤ ꯃꯆꯥ ꯑꯃꯅ ꯑꯗꯨꯝ ꯉꯥꯡꯕꯒꯤ ꯃꯌꯥꯝ ꯊꯣꯛꯑꯦꯀꯣ꯫ ꯑꯩ ꯂꯣꯏꯕꯕꯨꯛꯇꯤ ꯌꯦꯡꯖꯗ꯭ꯔꯦ, ꯁꯥꯡꯅ ꯉꯥꯡꯉꯦ ꯃꯥ, ꯕꯠ ꯃꯥꯗꯣ ꯌꯥꯝꯅ ꯊꯃꯣꯏ ꯁꯣꯛꯑꯒ ꯉꯥꯡꯉꯤꯅꯦꯕ ꯃꯥꯒꯤꯗꯣ, ꯁꯤ ꯇꯧꯕ ꯑꯗꯨ ꯇꯧꯕ꯫ ꯑꯗꯣ ꯁꯤ ꯊꯣꯛꯂꯛꯏꯁꯦ, ꯁꯥꯏꯠ ꯑꯃꯗꯒꯤꯗꯤ ꯑꯍꯣꯕ ꯑꯃ ꯂꯩꯔꯒ ꯑꯗꯨꯒꯨꯝꯕ ꯀꯣꯟꯇ꯭ꯔꯣꯚꯔꯁꯤꯗ ꯊꯣꯛꯂꯛꯏꯅꯦꯅ ꯈꯟꯖꯩꯕ꯫ ꯑꯗꯔꯋꯥꯏꯁ ꯊꯣꯛꯂꯛꯄ ꯑꯃ ꯂꯩꯇꯦꯕ꯫ ꯀꯣꯟꯇꯦꯁꯇꯤ ꯀꯣꯟꯇꯦꯁꯅꯦ꯫ ꯑꯀꯥꯕ ꯃꯤꯗꯨꯅ ꯀꯥꯔꯦ, ꯀꯥꯗꯕ ꯃꯤꯗꯣ ꯂꯩꯍꯧꯔꯦ꯫ ꯕꯠ ꯉꯥꯡꯉꯛꯏꯁꯦ ꯃꯔꯝ ꯑꯃ ꯂꯩꯗꯅ ꯉꯥꯡꯉꯛꯏꯅꯦꯕ꯫ ꯁꯤ ꯁꯤꯟꯕ ꯂꯥꯡꯕꯒꯤ ꯁꯥꯏꯠꯇꯒꯤ ꯁꯣꯏꯔꯤꯅꯦ ꯈꯟꯕꯤꯕ꯭ꯔꯥ, ꯅꯠꯇ꯭ꯔꯒ ꯀꯔꯤꯗ ꯑꯍꯣꯕ ꯂꯩꯌꯦꯅ ꯈꯟꯕꯤ? ꯃꯁꯤ ꯇꯁꯦꯡꯅ ꯑꯩꯅꯁꯨ ꯑꯣꯔꯒꯅꯥꯏꯖꯔꯒꯤ ꯇꯤꯝꯗ ꯌꯥꯎꯕ ꯅꯠꯇꯕꯅꯤꯅ, ꯇꯁꯦꯡꯅ ꯑꯩ ꯁꯤꯒꯤꯗꯃꯛꯇꯗꯤ ꯀꯌꯥ ꯊꯣꯏꯅ ꯈꯪꯖꯗ꯭ꯔꯦ꯫ ꯈꯪꯖꯗ꯭ꯔꯦꯕ꯫ ꯑꯗꯨꯅ ꯈ꯭ꯋꯥꯏ ꯕꯦꯁ ꯑꯟꯁꯔ ꯑꯣꯏꯔꯦ ꯉꯁꯤꯒꯤ꯫ ꯑꯩꯅ ꯌꯥꯝ ꯍꯪꯖꯅꯤꯡꯕꯀꯣ꯫ ꯑꯦꯅꯤꯋꯦꯁ, ꯑꯗꯨꯒ ꯃꯊꯪ ꯑꯩꯅ ꯍꯪꯖꯅꯤꯡꯕꯗ ꯉꯁꯥꯏ ꯀꯩꯅꯣ ꯃꯟꯇ꯭ꯔꯤꯅ ꯍꯥꯏꯀꯣ, ꯖꯒꯣꯏꯁꯦ ꯄꯥꯝꯃꯦꯅ꯫ ꯑꯩ ꯐꯦꯁꯕꯨꯛ ꯑꯗꯒꯤ ꯑꯩ ꯁꯨꯝ ꯆꯦꯛ ꯇꯧꯕꯗ ꯐ꯭ꯔꯦꯟꯁꯨ ꯑꯣꯏꯅꯩ꯫ ꯑꯗꯣ ꯉꯁꯤꯗꯤ ꯐꯦꯁ ꯇꯨ ꯐꯦꯁ ꯎꯅꯔ ꯋꯥꯔꯤ ꯁꯥꯟꯅꯔꯦ꯫ ꯁꯨꯃꯥꯏꯅ ꯁꯥꯟꯅꯒꯅꯤ ꯈꯪꯗꯦ꯫ ꯑꯗꯨꯕꯨ ꯑꯩꯉꯣꯟꯗꯗꯤ ꯌꯥꯝꯅ ꯂꯥꯏꯕꯛ ꯐꯕꯅꯦ ꯁꯨꯃꯥꯏꯅ ꯐꯝꯃꯤꯟꯅꯔ ꯋꯥꯔꯤ ꯁꯥꯟꯅꯕꯁꯦꯀꯣ꯫ ꯑꯗ ꯖꯒꯣꯏ ꯁꯥꯕꯒꯤ ꯐꯣꯇꯣ ꯊꯥꯒꯠꯂꯦ꯫ ꯑꯗ ꯌꯥꯝꯅ ꯍꯦꯛ ꯌꯦꯡꯕ ꯃꯇꯝꯗ ꯖꯒꯣꯏ ꯁꯥꯕ ꯃꯤꯁꯦ ꯌꯥꯝ ꯒ꯭ꯔꯦꯁꯐꯨꯜ ꯑꯣꯏꯕ, ꯌꯦꯡꯕꯗꯗ ꯈꯨꯠ ꯊꯥꯡꯀꯠꯄ, ꯃꯤꯠ ꯌꯦꯡꯕ, ꯃꯥꯏꯒꯤ ꯊꯝꯐꯝꯁꯦ ꯃꯟꯇ꯭ꯔꯤꯒꯤ ꯌꯦꯡꯕ ꯃꯇꯝꯗ ꯌꯥꯝꯅ ꯑꯦꯇ꯭ꯔꯦꯛꯇꯤꯞ ꯑꯣꯏꯕ ꯍꯥꯏꯇꯥꯔꯦ, ꯌꯥꯝ ꯒ꯭ꯔꯦꯁꯐꯨꯜ ꯑꯣꯏꯕ꯫ ꯑꯗꯨ ꯎꯕ ꯃꯇꯝꯗꯣ, ꯑꯗꯨ ꯁꯥꯕꯁꯦ ꯀꯃꯥꯏꯅ ꯄꯨꯛꯅꯤꯡꯗ ꯂꯥꯛꯈꯤꯕꯅꯣ? ꯍꯥꯏꯕꯗꯤ ꯋꯥꯡꯈꯩ ꯐꯤ ꯇꯧꯔꯤꯀꯣ, ꯑꯗꯨꯗꯨꯒ ꯖꯒꯣꯏꯁꯦ ꯀꯃꯥꯏꯅ ꯂꯥꯛꯈꯤꯕꯅꯣ? ꯌꯨꯝꯒꯤ ꯃꯤꯅ ꯑꯗꯨꯝ ꯁꯞꯄꯣꯔꯠ ꯇꯧꯕꯤꯕ꯭ꯔꯥ? ꯖꯒꯣꯏꯁꯦ ꯁꯞꯄꯣꯔꯠꯁꯦ ꯑꯗꯨꯝ ꯇꯧꯕꯤ꯫ ꯑꯩꯅꯁꯨ ꯄꯥꯝꯅ ꯆꯠꯆꯩ꯫ ꯑꯗꯨꯝ ꯑꯩ ꯁꯤꯗ꯭ꯔꯤꯐꯥꯎꯗꯤ ꯑꯗꯨꯝ ꯄꯥꯝꯂꯤꯕ ꯂꯝꯕꯤꯁꯤꯗ ꯑꯗꯨꯝ ꯆꯠꯀꯦꯁꯨ ꯈꯜꯂꯤ꯫ ꯑꯗꯨꯒ ꯅꯨꯄꯥꯁꯤꯡꯁꯤꯅꯅꯦ, ꯃꯦꯟꯂꯤ ꯑꯩꯈꯣꯏꯒꯤ ꯃꯅꯤꯄꯨꯔꯁꯤꯗ ꯑꯇꯣꯞꯄ ꯃꯐꯝꯗꯁꯨ ꯇꯧꯔꯝꯒꯅꯤ꯫ ꯑꯗꯣ ꯑꯩ ꯑꯇꯣꯞꯄꯒꯤꯗꯤ ꯄꯟꯖꯔꯔꯣꯏꯒꯦ꯫ ꯑꯩꯈꯣꯏ ꯃꯅꯤꯄꯨꯔꯒꯤ ꯑꯣꯏꯅ ꯄꯟꯖꯒꯦ, ꯃꯅꯤꯄꯨꯔꯗ ꯄꯣꯛꯎꯔꯕꯅꯤꯅ꯫ ꯍꯣꯏ꯫ ꯅꯨꯄꯥꯒ ꯅꯨꯄꯤꯒ ꯌꯦꯡꯅꯕ ꯃꯇꯝꯗ ꯅꯨꯄꯥꯁꯤꯅ ꯌꯨꯝ ꯄꯨꯗꯣꯏꯅꯦ ꯍꯥꯏꯔꯒ ꯂꯩ꯫ ꯅꯨꯄꯤꯅ ꯄꯨꯕꯁꯨ ꯃꯌꯥꯝ ꯂꯩ, ꯑꯗꯨꯕꯨ ꯃꯦꯟꯂꯤ ꯈꯟꯅꯔꯤꯁꯦ, ꯅꯨꯄꯥꯁꯤꯅ ꯌꯨꯝ ꯄꯨꯗꯣꯏꯅꯦ, ꯅꯨꯄꯥꯁꯤꯅ ꯅꯨꯄꯥ ꯊꯣꯛꯄ ꯊꯕꯛ ꯇꯧꯒꯗꯕꯅꯤ, ꯅꯨꯄꯥꯁꯤꯅ ꯖꯒꯣꯏ ꯁꯥ ꯂꯩꯔꯗꯤ ꯀꯃꯥꯏꯅ ꯇꯧꯗꯣꯏꯅꯣ ꯍꯥꯏꯕꯒꯤ ꯋꯥꯈꯜꯂꯣꯟꯁꯨ ꯃꯌꯥꯝ ꯂꯩꯕ꯫ ꯃꯥꯅꯦ꯫ ꯑꯗꯨꯒꯨꯝꯕ ꯃꯇꯥꯡꯗꯗꯤ ꯀꯔꯤ ꯍꯥꯏꯕꯤꯅꯤꯡꯉꯤ ꯃꯈꯣꯏꯒꯤ ꯃꯐꯝꯗ? ꯇꯁꯦꯡꯅ ꯅꯨꯄꯥ ꯑꯃ ꯑꯣꯏꯅ ꯑꯩꯈꯣꯏꯒꯤ ꯌꯨꯝꯒꯤ ꯀꯨꯞꯅꯣꯝꯁꯨ ꯇꯧꯒꯅꯤ, ꯑꯗꯒꯤ ꯄꯥꯝꯖꯔꯨꯕ ꯀꯂꯥ ꯁꯪꯁꯀ꯭ꯔꯤꯇꯤꯁꯤꯁꯨ ꯇꯧꯗꯕ ꯌꯥꯗꯦ꯫ ꯍꯥꯏꯗꯤ ꯑꯩꯈꯣꯏꯒꯤ ꯄꯣꯛꯄꯗꯒꯤ ꯏ ꯇꯣꯡ ꯌꯥꯎꯔꯛꯂꯕ ꯀꯂꯥ ꯁꯪꯁꯀ꯭ꯔꯤꯇꯤꯅꯤ, ꯃꯁꯤꯕꯨ ꯀꯩꯗꯧꯅꯨꯡꯗ ꯑꯩꯈꯣꯏꯒꯤ ꯀꯅꯥꯒꯨꯝꯕ ꯑꯝꯇꯅ ꯅꯝꯁꯤꯜꯂ ꯊꯝꯕ ꯌꯥꯔꯣꯏ꯫ ꯑꯆꯥꯛꯄ ꯃꯩꯗꯤ ꯀꯨꯏꯅ ꯈꯨꯝꯕ ꯌꯥꯗꯦ ꯍꯥꯏꯕꯗꯨꯅꯤ꯫ ꯑꯗꯨꯅ ꯑꯗꯨꯃꯛ ꯃꯁꯤꯗꯤ ꯊꯣꯏꯅ ꯀꯩꯁꯨ ꯌꯦꯠꯁꯟꯅꯗꯕ꯭ꯔꯥ ꯍꯥꯏꯅ ꯈꯜꯂꯤ꯫ ꯑꯗꯨ ꯃꯟꯇ꯭ꯔꯤꯅ ꯍꯥꯏꯕꯤꯔꯤꯁꯦ ꯌꯥꯝꯅꯃꯛ ꯃꯇꯥꯡ ꯌꯥꯝ ꯆꯥꯏ ꯍꯥꯏꯅ ꯈꯔ ꯍꯥꯏꯖꯅꯤꯡꯉꯦ꯫ ꯀꯩꯒꯤꯅꯣꯗꯤ ꯊꯕꯛꯁꯦ ꯅꯨꯄꯥꯒꯤ ꯅꯨꯄꯤꯒꯤ ꯈꯥꯏꯗꯣꯛꯏꯗꯅꯀꯣ꯫ ꯃꯥꯅꯦ, ꯃꯥꯅꯦ꯫ ꯅꯨꯄꯥꯅ ꯐꯤ ꯁꯨ ꯂꯩꯔꯦ, ꯑꯗꯒꯤ ꯅꯨꯄꯥꯅ ꯋꯥꯏ ꯁꯤꯠ ꯂꯩꯔꯦ, ꯅꯨꯄꯥꯅꯕꯨ ꯋꯥꯏ ꯇꯩꯕ ꯍꯧꯅꯕ꯭ꯔꯥ? ꯑꯗꯨꯒ ꯆꯥꯛ ꯆꯥꯔꯒ ꯍꯦꯛ ꯍꯧꯒꯠꯈꯤꯕ, ꯆꯒꯨꯝꯁꯤꯅ ꯃꯆꯟꯅꯨꯄꯤꯅ ꯁꯦꯡꯖꯤꯜꯍꯧꯕ, ꯃꯃꯥꯅ ꯁꯦꯡꯖꯤꯜꯍꯧꯕ, ꯑꯗꯨꯒꯨꯝꯕꯒꯤ ꯀꯜꯆꯔ ꯃꯌꯥꯝꯁꯦ, ꯅꯨꯄꯤꯅ ꯅꯨꯄꯥꯒꯤꯗꯃꯛꯇ ꯑꯗꯨꯃꯥꯏꯅ ꯇꯧꯔꯒꯅ, "ꯑꯁ, ꯃꯔꯝ ꯃꯣꯛꯄ ꯅꯨꯄꯤꯅꯤꯀꯣ, ꯍꯥꯏꯕ ꯏꯟꯕꯤꯅꯤ, ꯏꯃꯨꯡ ꯏꯪꯒꯅꯤ ꯆꯤꯛꯀꯅꯤ", ꯑꯗꯨꯗꯨꯒ ꯍꯦꯛ ꯅꯨꯄꯥꯗꯨꯗ ꯈꯇꯪ ꯅꯣꯡ ꯐꯥꯗꯣꯛ ꯃꯁꯥꯒꯤ ꯐꯤꯒ ꯍꯦꯛ ꯁꯨꯔꯀꯥꯟꯗꯅ ꯐꯤ ꯁꯨ ꯂꯩꯔꯦ, ꯑꯗꯨ ꯇꯧ ꯂꯩꯔꯦ, ꯑꯗꯨꯒꯨꯝꯕ ꯋꯥꯈꯜ ꯃꯌꯥꯝꯁꯦ, ꯁꯤꯒꯤ ꯁꯨꯃꯥꯏꯅ ꯁꯨꯝ ꯂꯩꯔꯒꯗꯤ ꯑꯩꯈꯣꯏꯁꯦ ꯃꯥꯡꯂꯣꯝꯗ ꯆꯪꯁꯤꯟꯕ ꯉꯝꯒꯗ꯭ꯔꯥ? ꯅꯠꯇ꯭ꯔꯒ ꯑꯩꯈꯣꯏꯒꯤ ꯃꯦꯟꯇꯥꯂꯤꯇꯤꯁꯦ, ꯖꯦꯅꯦꯔꯦꯁꯟ ꯒꯦꯞꯄꯨꯗꯤ ꯃꯌꯥꯝ ꯂꯩꯔꯦ, ꯑꯍꯜ ꯂꯃꯟꯒꯤ ꯖꯦꯅꯦꯔꯦꯁꯟꯅ ꯑꯩꯈꯣꯏꯒꯤ ꯖꯦꯅꯦꯔꯦꯁꯟꯁꯦ ꯑꯟꯗꯔꯁꯇꯦꯟ ꯇꯧꯕ ꯉꯝꯗꯦ꯫ ꯑꯗꯨ ꯑꯣꯏꯇꯥꯔꯒꯁꯨ ꯃꯁꯤꯒꯤ ꯃꯇꯥꯡꯗ ꯀꯔꯤ ꯍꯥꯏꯕꯤꯅꯤꯡꯉꯤ? ꯇꯁꯦꯡꯅ ꯍꯧꯖꯤꯛ ꯑꯩꯈꯣꯏꯅ ꯍꯤꯡꯂꯤꯕ ꯄꯨꯟꯁꯤꯁꯤ ꯇꯨꯔꯦꯟ ꯇꯣꯔꯕꯥꯟ ꯑꯅꯤꯒꯤ ꯃꯌꯥꯏꯗ ꯀꯥꯎꯁꯤꯡꯅ ꯇꯥꯎꯊꯔꯛꯄꯒꯨꯝꯕꯅꯤ꯫ ꯃꯁꯤ ꯃꯇꯝ ꯃꯇꯝꯒꯤ ꯆꯠꯅꯕꯤꯗ ꯈꯤꯇꯪꯁꯨ ꯂꯩꯊꯣꯛ ꯂꯩꯁꯤꯟ ꯇꯧꯔꯒ ꯍꯤꯡꯕ ꯇꯥꯏ꯫ ꯑꯗꯨꯅ ꯑꯩꯈꯣꯏꯒꯤ ꯏꯃꯨꯡ ꯃꯤ ꯂꯩꯖꯗꯕ ꯅꯠꯇ꯭ꯔꯒ ꯑꯩꯈꯣꯏꯒꯤ ꯅꯨꯄꯤ ꯂꯩꯇꯕ ꯏꯃꯨꯡꯗꯗꯤ ꯑꯗꯨꯃꯛ ꯇꯧꯗꯕ ꯌꯥꯔꯛꯂꯣꯏ꯫ ꯇꯁꯦꯡꯅ ꯂꯩꯔ ꯐꯥꯎꯕꯗ ꯑꯩꯈꯣꯏ ꯑꯃꯅ ꯑꯃꯅ ꯑꯁꯪꯕ ꯃꯇꯝꯗ ꯃꯇꯦꯡ ꯄꯥꯡꯁꯤꯟꯅꯔꯒ ꯈꯤꯇꯪ, ꯍꯧꯖꯤꯛꯀꯥꯟꯗꯤ ꯇꯥꯏꯝ ꯃꯦꯅꯦꯖꯃꯦꯟꯁꯨ ꯌꯥꯝꯅ ꯗꯔꯀꯥꯔ ꯂꯩ꯫ ꯍꯥꯏꯗꯤ ꯑꯇꯦꯟꯕ ꯃꯇꯝꯁꯤꯗ ꯂꯣꯏꯅꯃꯛ ꯆꯦꯟꯕ ꯆꯣꯡꯕ ꯇꯧꯅꯒꯗꯕꯅꯤꯅ꯫ ꯑꯗꯨꯅ ꯂꯣꯏꯅꯃꯛ ꯉꯝꯅ ꯉꯝꯅꯕ ꯑꯩꯈꯣꯏꯒꯤ ꯅꯨꯄꯥ ꯍꯥꯏꯕ ꯂꯩꯇꯦ, ꯅꯨꯄꯤ ꯍꯥꯏꯕ ꯂꯩꯇꯦ, ꯑꯩꯈꯣꯏꯒꯤ ꯋꯥꯏ ꯇꯩꯒꯦꯔꯥ, ꯁꯨꯝꯖꯤꯠ ꯁꯤꯠꯀꯦꯔꯥ, ꯃꯥꯒꯤ ꯉꯥꯏꯍꯥꯛ ꯉꯥꯏꯍꯥꯛꯇꯨꯒꯤ ꯑꯁꯪꯕ ꯃꯤꯗꯨꯅ ꯑꯗꯨꯝ ꯃꯇꯦꯡ ꯄꯥꯡꯁꯤꯟꯅꯔꯒ ꯑꯩꯈꯣꯏꯒꯤ ꯆꯪꯁꯤꯜꯂꯤꯕ, ꯆꯠꯂꯤꯕ ꯂꯝꯕꯤꯁꯤꯗ ꯃꯥꯏ ꯄꯥꯛꯅ ꯑꯗꯨꯝ ꯆꯠꯃꯤꯟꯅꯕꯅ ꯐꯒꯗ꯭ꯔꯥ ꯍꯥꯏꯅ ꯈꯟꯖꯩ꯫ ꯌꯥꯝ ꯊꯤꯅ, ꯌꯥꯝꯅ ꯑꯩꯒꯤ ꯆꯤꯟꯗꯒꯤ ꯌꯥꯝꯅ ꯊꯣꯛꯀꯟꯕ ꯋꯥꯍꯩ ꯑꯃ ꯊꯣꯛꯀꯦ ꯇꯧꯋꯦ, ꯕꯠ ꯑꯩ ꯉꯁꯤ ꯁꯤꯖꯤꯟꯅꯖꯔꯣꯏꯒꯦ꯫ ꯋꯥꯈꯜꯂꯣꯟꯁꯤꯃꯛ ꯌꯥꯝ ꯊꯥꯒꯠꯅꯤꯡꯉꯥꯏꯅꯤ ꯍꯥꯏꯅꯤꯡꯉꯤ꯫ ꯑꯗꯨꯗꯨꯒ ꯑꯩꯈꯣꯏꯒꯤ ꯑꯣꯗꯤꯌꯦꯟꯁꯅꯁꯨ ꯂꯧꯁꯜꯂꯒ ꯑꯩꯈꯣꯏ ꯅꯨꯄꯥꯒ ꯅꯨꯄꯤꯒ ꯊꯥꯛꯁꯦ ꯑꯅꯤꯃꯛ ꯃꯥꯟꯅꯅ ꯆꯠꯄꯁꯦ ꯀꯔꯤꯁꯨ ꯀꯥꯏꯗꯕꯖꯥꯠꯅꯤ, ꯑꯩꯈꯣꯏꯅ ꯃꯇꯦꯡ ꯄꯥꯡꯖꯟꯕꯁꯦ ꯍꯦꯟꯅ ꯀꯥꯟꯅꯩꯀꯣ ꯍꯥꯏꯕꯗꯣ, ꯑꯗꯨꯒꯤ ꯋꯥꯈꯜꯗꯣ ꯑꯣꯏꯅ ꯂꯧꯁꯤꯟꯕ ꯑꯣꯏꯁꯅꯨ꯫ ꯑꯗꯨꯒ ꯋꯥꯔꯤꯁꯨ ꯌꯥꯝ ꯅꯨꯡꯉꯥꯏꯔꯤꯀꯣ꯫ ꯃꯇꯥꯡ ꯁ꯭ꯋꯥꯏꯁꯤꯗ ꯑꯇꯦꯟꯕ ꯕ꯭ꯔꯦꯛ ꯑꯃꯈꯛꯇꯪ ꯂꯧꯖꯒꯦ꯫ ꯕ꯭ꯔꯦꯛꯀꯤ ꯃꯇꯨꯡꯗ ꯃꯟꯇ꯭ꯔꯤꯅ ꯇꯧꯈꯤꯕ ꯏꯚꯦꯟꯠ, ꯑꯗꯨꯒ ꯍꯧꯖꯤꯛ ꯐꯥꯎꯕꯗ ꯃꯥ ꯀꯔꯤ ꯀꯔꯤ ꯇꯧꯔꯤ, ꯇꯨꯡꯗ ꯀꯔꯤ ꯇꯧꯔꯛꯈꯤꯒꯗꯒꯦ ꯍꯥꯏꯕꯒꯤ ꯃꯇꯥꯡꯗ ꯋꯥꯔꯤ ꯁꯥꯟꯅꯒꯗꯕ ꯃꯌꯥꯝ ꯑꯃ ꯋꯥꯠꯂꯤ꯫ ꯃꯇꯥꯡ ꯁ꯭ꯋꯥꯏꯁꯤꯗ ꯕ꯭ꯔꯦꯛ ꯃꯆꯥ ꯑꯃ ꯂꯧꯖꯒꯦ꯫ ꯃꯌꯥꯝꯕꯨ ꯑꯃꯨꯛ ꯍꯟꯅ ꯇꯔꯥꯝꯅ ꯑꯣꯛꯆꯔꯤ꯫ ꯑꯗꯣꯝꯅ ꯌꯦꯡꯕꯤꯔꯤꯕꯁꯤ ꯏꯝꯄꯦꯛ ꯇꯣꯛ ꯇꯨ ꯃꯅꯤꯄꯨꯔꯅꯤ꯫ ꯉꯁꯤ ꯑꯩꯈꯣꯏꯅ ꯎꯅꯖꯔꯤꯕ ꯑꯁꯤ ꯔꯤꯅꯣꯟ ꯀꯣꯁꯇ꯭ꯌꯨꯝ ꯗꯤꯖꯥꯏꯅꯔ ꯀꯣꯏꯖꯝ ꯃꯟꯇ꯭ꯔꯤ ꯃꯩꯇꯩꯒꯅꯤ꯫ ꯃꯟꯇ꯭ꯔꯤꯕꯨ ꯑꯃꯨꯛꯀ ꯍꯟꯅ ꯇꯔꯥꯝꯅ ꯑꯣꯛꯆꯔꯤ꯫ ꯃꯟꯇ꯭ꯔꯤ, ꯕ꯭ꯔꯦꯛꯀꯤ ꯃꯃꯥꯡꯗ ꯌꯥꯝ ꯅꯨꯡꯉꯥꯏ ꯅꯨꯡꯉꯥꯏꯕ ꯋꯥꯔꯤ ꯁꯥꯈ꯭ꯔꯦ꯫ ꯑꯗꯣ ꯀꯔꯤꯌꯔꯒꯤ ꯃꯇꯥꯡꯁꯤꯗ ꯑꯩꯅ ꯌꯥꯝꯅ ꯍꯪꯖꯅꯤꯡꯕꯁꯦ, ꯀꯔꯤꯌꯔꯗ MBA ꯇꯧꯔꯦ, ꯑꯗꯨꯒꯤ ꯃꯃꯥꯡꯗ ꯃꯊꯪ ꯃꯊꯪ ꯃꯌꯥꯝ ꯇꯧꯈ꯭ꯔꯦ, ꯁꯥꯏꯠꯇ ꯗꯤꯄ꯭ꯂꯣꯃꯥꯗ ꯖꯒꯣꯏꯁꯨ ꯑꯃꯨꯛ ꯇꯧꯏ, ꯍꯧꯖꯤꯛꯁꯨ ꯃꯌꯥꯝ ꯑꯃ ꯇꯧꯔꯤꯀꯣ꯫ ꯁꯤꯗ ꯇꯧꯔꯤꯕ ꯍꯧꯖꯤꯛ ꯍꯧꯖꯤꯛ ꯋꯥꯡꯈꯩ ꯐꯤꯒꯤ ꯍꯦꯟꯂꯨꯝꯒꯤ ꯇꯧꯔꯤꯁꯤꯒ ꯇꯝꯃꯛꯏꯕ ꯄꯣꯠꯁꯤꯒ ꯆꯨꯁꯟꯅꯕꯁꯦ ꯀꯌꯥꯃꯨꯛꯇꯤ ꯆꯨꯁꯟꯅꯩ? ꯀꯃꯥꯏꯅ ꯇꯧꯏ? ꯀꯃꯥꯏꯅ ꯍꯦꯜꯞ ꯇꯧꯏ? ꯀꯩꯒꯤꯅꯣꯗꯤ ꯏꯖꯨꯀꯦꯁꯟ ꯍꯥꯏꯕꯁꯤꯅ ꯑꯩꯈꯣꯏꯗ ꯍꯧꯖꯤꯛ ꯍꯧꯖꯤꯛ ꯇꯧꯔꯤꯕ ꯊꯕꯛꯁꯤꯗ ꯁ꯭ꯇꯦꯞ ꯑꯃ, ꯐꯨꯠ ꯁ꯭ꯇꯦꯞ ꯑꯃꯗꯤ ꯑꯗꯨꯝ ꯍꯥꯞꯄꯤꯅꯦꯕ꯫ ꯃꯥꯅꯦ, ꯃꯥꯅꯦ꯫ ꯑꯗꯣ ꯁꯤ ꯀꯃꯥꯏꯅ ꯆꯨꯁꯟꯅꯩ? ꯀꯃꯥꯏꯅ ꯄ꯭ꯂꯥꯟ ꯇꯧꯏ? ꯇꯁꯦꯡꯅ ꯑꯩꯈꯣꯏꯒꯤ ꯊꯕꯛ ꯑꯃ ꯇꯧꯒꯦ ꯍꯥꯏꯔꯒꯗꯤ ꯃꯃꯨꯠ ꯇꯥꯅ ꯈꯪꯕꯁꯨ ꯗꯔꯀꯥꯔ ꯂꯩ꯫ ꯑꯩꯅ ꯇꯧꯖꯔꯤꯕ ꯍꯦꯟꯂꯨꯝꯁꯤꯗ ꯑꯩꯗꯤ ꯍꯦꯟꯂꯨꯝ ꯈꯛꯇꯪ ꯅꯠꯇꯦ, ꯑꯩꯈꯣꯏꯒꯤ ꯂꯩꯖꯔꯤꯕ ꯀꯪꯂꯩꯆꯥꯁꯤꯒꯤ ꯀꯜꯆꯔ ꯑꯃꯁꯨ ꯌꯥꯎꯔꯤꯕꯅꯤ ꯍꯦꯟꯂꯨꯝꯁꯤꯗ꯫ ꯑꯩꯈꯣꯏꯒꯤ ꯁꯦꯠꯄ ꯌꯥꯕ ꯑꯃꯁꯨꯡ ꯌꯥꯗꯕ, ꯑꯩꯈꯣꯏꯒꯤ ꯅꯨꯄꯤꯅ ꯁꯦꯠꯄ ꯌꯥꯕ ꯑꯃꯁꯨꯡ ꯌꯥꯗꯕ, ꯑꯗꯨꯒ ꯅꯨꯄꯥꯅ ꯑꯃꯨꯛ ꯁꯦꯠꯄ ꯌꯥꯕ ꯑꯃꯁꯨꯡ ꯌꯥꯗꯕ, ꯅꯨꯄꯥꯒꯤ ꯐꯤꯖꯦꯠ ꯂꯩꯇꯦꯡꯅ ꯅꯨꯄꯤꯗ ꯑꯃꯨꯛ ꯊꯣꯟꯕ ꯌꯥꯗꯕ, ꯅꯨꯄꯤꯅ ꯑꯃꯨꯛ ꯅꯨꯄꯥꯗ ꯆꯪꯕ ꯌꯥꯗꯕ ꯃꯌꯥꯝ ꯑꯃ ꯂꯩꯖꯔꯤ꯫ ꯃꯁꯤ ꯇꯣꯉꯥꯟꯅ ꯇꯣꯉꯥꯟꯅ ꯏꯄꯥ ꯏꯄꯨꯁꯤꯡꯅ ꯃꯥꯒꯤ ꯃꯥꯒꯤ ꯈꯟ ꯈꯥꯏꯔꯒ ꯂꯣꯏꯅ ꯊꯝꯕꯤꯔꯝꯃꯤ꯫ ꯑꯗꯣ ꯍꯧꯖꯤꯛꯇꯤ ꯑꯩꯈꯣꯏ ꯈꯤꯇꯪ ꯅꯨꯄꯥꯒꯤꯗꯨꯅ ꯅꯨꯄꯤꯗ ꯁꯦꯠꯂꯛꯄ, ꯅꯨꯄꯤꯒꯤꯗꯨꯅ ꯅꯨꯄꯥꯗ ꯌꯥꯎꯁꯜꯂꯛꯄꯒꯤ ꯈꯤꯇꯪ ꯆꯌꯦꯠꯅꯕ ꯈꯔꯁꯨ ꯊꯦꯡꯅꯖꯩ꯫ ꯃꯁꯤ ꯂꯩꯖꯔꯤꯕ ꯑꯩꯈꯣꯏ ꯂꯩꯕꯤꯔꯝꯕ ꯑꯍꯜ ꯂꯃꯟꯁꯤꯡꯅ ꯊꯝꯕꯤꯔꯝꯕꯁꯤꯡꯗ ꯈꯤꯇꯪ ꯃꯃꯨꯠ ꯇꯥꯅ ꯈꯪꯕ ꯋꯥꯠꯄꯒꯤꯔꯥ ꯍꯥꯏꯅ ꯈꯟꯖꯩ꯫ ꯍꯥꯏꯗꯤ ꯃꯣꯏꯅ ꯂꯥꯏꯔꯤꯛ ꯃꯌꯥꯝ ꯂꯩꯖꯔꯤ ꯑꯩꯈꯣꯏꯒꯤ ꯃꯩꯇꯩꯒꯤ ꯐꯤꯖꯦꯠ ꯂꯩꯇꯦꯡꯒꯤ ꯃꯔꯝꯗ꯫ ꯃꯁꯤ ꯃꯈꯣꯏꯅ ꯃꯄꯥꯟ ꯊꯣꯡꯒꯤ ꯐꯖꯕ ꯀꯣꯔꯣꯡꯕꯥꯟ ꯈꯛꯇꯪ ꯎꯔꯒ ꯃꯅꯨꯡꯒꯤ ꯑꯩꯈꯣꯏꯒꯤ ꯇꯧꯕ ꯌꯥꯕ ꯑꯃꯁꯨꯡ ꯌꯥꯗꯕꯁꯦ ꯌꯥꯎꯁꯟꯕꯤꯗꯕ꯭ꯔꯥ ꯍꯥꯏꯅ ꯈꯟꯖꯩ꯫ ꯃꯁꯤꯗ ꯑꯩꯈꯣꯏꯒꯤ ꯑꯩꯅ ꯇꯝꯖꯔꯛꯄꯗ ꯑꯩꯈꯣꯏꯒꯤ ꯗꯥꯟꯁ ꯀꯣꯂꯦꯖ ꯑꯩꯈꯣꯏꯒꯤ ꯃꯅꯤꯄꯨꯔ ꯌꯨꯅꯤꯚꯔꯁꯤꯇꯤꯗ ꯇꯝꯃꯛꯄ ꯃꯇꯝꯗ ꯑꯩꯈꯣꯏꯒꯤ ꯀꯣꯁꯇ꯭ꯌꯨꯝꯒꯤ ꯇꯣꯉꯥꯟꯅ ꯑꯃꯗꯤ ꯃꯩꯇꯩ ꯐꯤꯖꯦꯠ ꯂꯩꯇꯦꯡꯒꯤ ꯇꯣꯉꯥꯟꯅ ꯑꯩꯈꯣꯏꯒꯤ ꯁꯕꯖꯦꯛ ꯇꯣꯉꯥꯟꯅ ꯂꯥꯛꯄ꯫ ꯃꯁꯤꯅ ꯑꯩꯈꯣꯏꯒꯤ ꯃꯆꯥ ꯈꯥꯏꯅ ꯑꯩꯈꯣꯏꯒꯤ ꯂꯩꯖꯔꯤꯕ ꯑꯩꯈꯣꯏ ꯏꯅꯥꯠ ꯐꯤꯖꯦꯠ ꯂꯩꯇꯦꯡꯁꯤꯗ ꯑꯩꯈꯣꯏꯒꯤ ꯁꯦꯠꯄ ꯌꯥꯕ ꯑꯃꯁꯨꯡ ꯌꯥꯗꯕ ꯑꯃꯒ ꯁꯤꯒꯨꯝꯕ ꯀꯌꯥ ꯑꯁꯤ ꯅꯩꯅꯕꯤꯔꯛꯄ꯫ ꯑꯗꯨꯒ ꯑꯣꯖꯥꯁꯤꯡꯅꯁꯨ ꯌꯥꯝꯅ ꯃꯃꯨꯠ ꯇꯥꯅ ꯑꯩꯈꯣꯏꯒꯤ ꯇꯥꯛꯄꯤꯔꯛꯏ꯫ ꯑꯗꯨꯒ ꯃꯁꯤꯁꯤꯅ ꯑꯩꯈꯣꯏꯒꯤ ꯐꯤꯖꯦꯠ ꯂꯩꯇꯦꯡꯒꯤ ꯁꯦꯠꯄ ꯌꯥꯕ ꯑꯃꯁꯨꯡ ꯌꯥꯗꯕꯒꯤꯗ ꯑꯩꯅ ꯃꯁꯤꯃꯗꯒꯤ ꯈꯔ ꯈꯪꯖꯔꯦ꯫ ꯑꯗꯨꯒ ꯍꯧꯖꯤꯛ ꯍꯦꯟꯂꯨꯝ ꯇꯧꯔꯦ ꯍꯥꯏꯗꯅ ꯍꯦꯛꯇꯁꯨ ꯇꯧꯕ ꯌꯥꯗꯕ꯫ ꯃꯥꯔꯀꯦꯠ ꯐꯥꯕ ꯍꯩꯒꯗꯕꯅꯤ꯫ ꯃꯁꯤ ꯃꯥꯔꯀꯦꯠ ꯐꯥꯕꯁꯦ ꯑꯩꯅ ꯉꯁꯥꯏꯒꯤ MBAꯁꯦ ꯑꯩ ꯃꯥꯔꯀꯦꯇꯤꯡ ꯂꯧꯖꯔꯛꯑꯦ꯫ ꯑꯩꯈꯣꯏꯒꯤ ꯑꯩꯒꯤ ꯄ꯭ꯔꯣꯖꯦꯛꯁꯤꯁꯨ ꯗꯤꯁꯇ꯭ꯔꯤꯕ꯭ꯌꯨꯁꯟꯗ ꯇꯧꯔꯛꯄꯅꯦ꯫ ꯑꯗꯨꯅ ꯉꯁꯥꯏꯒꯤ ꯃꯤ ꯑꯃꯗ ꯀꯃꯥꯏꯅ ꯌꯧꯍꯟꯈꯤꯒꯗꯒꯦ ꯍꯥꯏꯕꯁꯦ, ꯃꯁꯤꯗ ꯑꯩꯅꯁꯨ ꯁ꯭ꯄꯦꯁꯦꯂꯥꯏꯖꯦꯁꯟ ꯇꯧꯖꯔꯛꯄꯅꯤꯅ ꯃꯥꯔꯀꯦꯠꯁꯦ ꯑꯩꯅꯁꯨ ꯌꯥꯝ ꯄꯥꯝꯖꯔꯛꯄ꯫ ꯃꯔꯝꯁꯤꯅ ꯑꯩꯈꯣꯏꯒꯤ ꯃꯇꯝꯁꯤꯗ ꯑꯩꯅ ꯋꯥꯡꯈꯩ ꯐꯤꯁꯦ ꯈꯤꯇꯪ ꯁꯤꯊꯔꯝꯕꯒꯤ ꯃꯃꯤ ꯈꯔ ꯎꯔꯝꯕ꯫ ꯃꯇꯝꯁꯤꯗꯒꯤ ꯑꯩꯅ ꯋꯥꯡꯈꯩ ꯐꯤꯁꯦ ꯀꯔꯝꯅ ꯇꯧꯔꯒꯗꯤ ꯆꯥꯎꯈꯠꯍꯟꯒꯗꯒꯦ ꯍꯥꯏꯅ ꯑꯩꯅ ꯋꯥꯈꯜ ꯈꯜꯂꯛꯄꯗꯒꯤ ꯉꯁꯥꯏꯒꯤ ꯑꯩꯅ ꯇꯝꯖꯔꯛꯄ ꯃꯍꯩꯗꯨꯅꯦ, ꯉꯁꯥꯏꯒꯤ ꯇꯝꯖꯔꯛꯄ ꯗꯥꯟꯁ ꯀꯣꯂꯦꯖ, ꯌꯨꯅꯤꯚꯔꯁꯤꯇꯤꯗꯒꯤ ꯂꯣꯏꯔꯛꯄꯒꯤ ꯃꯌꯥꯝꯁꯦ ꯄꯨꯟꯁꯤꯜꯂꯒ ꯑꯩꯈꯣꯏꯒꯤ ꯍꯦꯟꯂꯨꯝ ꯈꯛꯇꯪ ꯇꯧꯒꯗꯕ ꯅꯠꯇꯕ, ꯂꯩꯖꯔꯤꯕ ꯑꯩꯈꯣꯏꯒꯤ ꯅꯥꯠ ꯀꯜꯆꯔꯁꯤꯁꯨ ꯌꯥꯎꯅ ꯑꯩꯈꯣꯏꯒꯤ ꯇꯧꯕ ꯑꯃꯁꯨꯡ ꯌꯥꯕ ꯑꯃꯁꯨꯡ ꯌꯥꯗꯕꯒꯤ ꯂꯣꯏꯅꯅ ꯑꯩꯈꯣꯏꯒꯤ ꯃꯤꯅꯁꯨ ꯄꯥꯝꯍꯟꯒꯗꯕ, ꯁꯨꯃꯥꯏꯅ ꯇꯧꯔꯒ ꯑꯩꯅ ꯃꯔꯤꯁꯦ ꯂꯣꯏ ꯂꯩꯅꯍꯜꯂꯒ ꯁꯦꯝꯖꯕꯅꯤ꯫ ꯃꯥꯔꯀꯦꯇꯤꯡ ꯗꯔꯀꯥꯔ ꯑꯣꯏ, ꯀꯩꯒꯤꯅꯣꯗꯤ ꯄ꯭ꯔꯣꯐꯤꯠꯁꯦ ꯑꯩꯈꯣꯏꯅ ꯇꯥꯟꯗꯣꯔꯤꯕꯅꯦꯕ, ꯍꯨꯃꯥꯡ ꯃꯄꯜꯁꯦ ꯑꯗꯨꯅ ꯍꯤꯡꯗꯣꯔꯤꯕꯅꯦꯕ, ꯅꯠꯇ꯭ꯔꯥ? ꯐꯤꯁꯦ ꯁꯥꯕ ꯈꯛꯇꯪ ꯌꯥꯗꯕ, ꯃꯗꯨꯗꯨꯕꯨ ꯌꯧꯍꯟꯒꯗꯕ ꯑꯩꯈꯣꯏꯒꯤ ꯀꯁꯇꯃꯔꯁꯤꯡꯁꯤꯗ, ꯑꯗꯨꯒꯤ ꯂꯝꯕꯤ ꯑꯃꯁꯨ ꯁꯦꯝꯗꯕ ꯌꯥꯗꯕ꯫ ꯂꯣꯏꯅꯃꯛ ꯑꯗꯨ ꯑꯃ ꯍꯦꯛ ꯋꯥꯠꯄꯗ ꯑꯩꯒꯤ ꯇꯧꯔꯤꯕ ꯁꯤꯟꯐꯝꯁꯦ ꯁꯣꯏꯗꯣꯔꯤꯅꯦꯕ, ꯅꯠꯇ꯭ꯔꯥ? ꯑꯗ ꯃꯟꯇ꯭ꯔꯤꯅꯁꯨ ꯍꯧꯖꯤꯛ ꯍꯥꯏꯕꯤꯀꯣ, ꯋꯥꯡꯈꯩ ꯐꯤꯁꯦ ꯃꯨꯠꯊꯔꯨꯔꯦꯅ꯫ ꯑꯗꯣ ꯃꯨꯠꯊꯔꯨꯔꯦ꯫ ꯑꯗꯣ ꯍꯧꯖꯤꯛꯁꯦ ꯑꯩꯈꯣꯏꯒꯤ ꯃꯅꯤꯄꯨꯔꯒꯤ ꯃꯦꯟꯂꯤ ꯁꯦꯂꯦꯕ꯭ꯔꯤꯇꯤ ꯃꯌꯥꯝꯁꯤꯅ ꯋꯥꯡꯈꯩ ꯐꯤꯁꯦ ꯐꯖꯅ ꯏꯜꯂꯒ ꯂꯥꯏꯕꯛꯇ ꯃꯥꯂꯦꯝ ꯂꯩꯁꯥ ꯅꯝꯃꯒ ꯊꯣꯛꯂꯛꯄ ꯃꯇꯝꯗ ꯍꯦꯟꯅ ꯐꯖꯍꯜꯂꯦ ꯍꯧꯖꯤꯛꯁꯦꯀꯣ꯫ ꯑꯗꯨꯒ ꯍꯧꯖꯤꯛ ꯍꯧꯖꯤꯛ ꯐꯝꯃꯤꯕꯅꯤꯅ, ꯍꯦꯟꯂꯨꯝ ꯇꯧꯕꯤꯔꯤꯕꯅꯤꯅꯀꯣ, ꯔꯥꯅꯤ ꯐꯤꯁꯨ ꯑꯗꯨꯝ ꯌꯣꯜꯂꯝꯒꯅꯤ, ꯋꯥꯡꯈꯩ ꯐꯤꯁꯨ ꯑꯗꯨꯝ ꯌꯣꯜꯂꯝꯒꯅꯤ꯫ ꯄꯣꯠꯁꯦ, ꯄ꯭ꯔꯣꯗꯛꯁꯦ ꯌꯦꯡꯅꯕ ꯃꯇꯝꯗ ꯀꯁꯇꯃꯔꯒꯤ ꯁꯥꯏꯠꯇꯒꯤꯗꯤ ꯀꯔꯝꯕꯅ ꯍꯦꯟꯅ ꯄꯥꯝꯃꯤ, ꯀꯔꯝꯕꯅ ꯍꯦꯟꯅ ꯁꯤꯠꯂꯤ? ꯁꯦꯠꯄꯗꯤ ꯃꯥꯒꯤ ꯃꯇꯥꯡ ꯃꯇꯥꯡꯒꯤ ꯃꯇꯨꯡ ꯏꯟꯅ ꯑꯩꯈꯣꯏꯒꯤ ꯋꯥꯡꯈꯩ ꯐꯤꯒꯤ ꯁꯤꯖꯤꯟꯅꯐꯝ ꯂꯩ, ꯔꯥꯅꯤ ꯐꯤꯒꯤ ꯁꯤꯖꯤꯟꯅꯐꯝ ꯂꯩ꯫ ꯑꯗꯨꯅ ꯃꯥꯒꯤ ꯃꯥꯒꯤ ꯁꯤꯖꯤꯟꯅꯐꯝ ꯈꯟ ꯀꯥꯏꯗꯅ ꯂꯩꯕꯅꯤꯅ ꯑꯅꯤꯃꯛ ꯑꯗꯨꯝ ꯄꯥꯝꯅꯅ ꯑꯗꯨꯝ ꯂꯩꯕꯤ꯫ ꯑꯗꯨꯒ ꯄꯥꯝꯅꯕꯨꯗꯤ ꯂꯩꯔꯦꯀꯣ꯫ ꯑꯗ ꯑꯩꯈꯣꯏꯒꯤ ꯀꯁꯇꯃꯔꯁꯦ, ꯃꯌꯥꯝꯅ ꯍꯥꯏꯅꯩ, ꯗꯤꯖꯥꯏꯅꯔꯒꯤ ꯐꯤꯁꯤꯡꯁꯦ ꯇꯥꯡꯉꯦ, ꯑꯗꯒꯤ ꯂꯤꯠꯅꯅꯕ ꯐꯨꯔꯤꯠꯁꯨ ꯇꯥꯡꯉꯤ, ꯂꯣꯏꯅꯃꯛ ꯇꯥꯡꯉꯦ꯫ ꯑꯗꯣ ꯁꯣꯝꯒꯤꯁꯨ ꯍꯦꯟꯂꯨꯝ ꯇꯧꯔꯤꯕꯅꯤꯅ ꯃꯦꯟ ꯑꯣꯗꯤꯌꯦꯟꯁ ꯑꯩꯈꯣꯏꯒꯤ ꯀꯁꯇꯃꯔꯁꯤꯡꯁꯤꯗ ꯂꯦꯚꯦꯜ, ꯃꯤꯗꯜ ꯀ꯭ꯂꯥꯁꯁꯨ ꯌꯥꯎꯏ, ꯂꯣꯋꯔ ꯀ꯭ꯂꯥꯁꯁꯨ ꯌꯥꯎꯏ, ꯕꯠ ꯅꯨꯄꯤ ꯑꯃꯒꯤ ꯐꯤꯖꯦꯠ ꯂꯩꯇꯦꯡꯁꯦ ꯂꯣꯏꯅꯃꯛꯅ ꯑꯦꯅꯤ ꯑꯩꯈꯣꯏꯅ ꯊꯧꯗꯣꯛ ꯋꯥꯊꯣꯛ ꯊꯣꯛꯄ ꯃꯇꯝꯗꯗꯤ ꯆꯞ ꯃꯥꯟꯅꯕ ꯐꯤꯖꯦꯠ ꯂꯩꯇꯦꯡꯁꯦ ꯁꯦꯠꯂꯤꯅꯦꯕ꯫ ꯑꯗꯣ ꯃꯣꯏꯗ ꯀꯩ ꯃꯃꯜꯁꯦ ꯈꯤꯇꯪ ꯋꯥꯡꯕ ꯇꯥꯔꯒꯗꯤ ꯂꯩꯅꯤꯡꯕ ꯃꯤꯅꯗꯤ ꯁꯦꯠꯄ ꯆꯥꯕ ꯉꯝꯗꯦꯕ꯫ ꯂꯩꯗꯤ ꯂꯩꯅꯤꯡꯉꯤꯅꯦ, "ꯑꯁ, ꯃꯟꯇ꯭ꯔꯤꯒꯤꯗꯣ ꯐꯖꯕꯅꯦ"꯫ ꯑꯗꯣ ꯃꯣꯏꯒꯤꯗꯃꯛꯇꯗꯤ ꯈꯜꯂꯒ ꯄ꯭ꯔꯥꯏꯖꯤꯡꯁꯦ, ꯃꯃꯜꯁꯦ ꯈꯤꯇꯪ ꯍꯣꯡꯊꯕ ꯍꯦꯟꯒꯠꯄꯁꯤꯗꯤ ꯁꯥꯟꯅꯕ꯭ꯔꯥ, ꯀꯃꯥꯏꯅ ꯇꯧꯏ? ꯇꯁꯦꯡꯅ ꯑꯩꯈꯣꯏꯒꯤ ꯄ꯭ꯔꯥꯏꯁꯤꯡꯁꯦ ꯃꯥꯒꯤ ꯀ꯭ꯋꯥꯂꯤꯇꯤꯅ ꯂꯥꯛꯆꯕꯅꯤ꯫ ꯇꯁꯦꯡꯅ ꯐꯤꯁꯦ ꯍꯦꯛꯇꯃꯛ ꯇꯥꯡꯒꯗꯕ ꯂꯩꯇꯦ꯫ ꯑꯩꯈꯣꯏꯒꯤ ꯐꯤ ꯑꯃꯗ ꯊꯥ 3 ꯆꯪꯕ ꯌꯥꯎꯏ, ꯑꯗꯒꯤ ꯅꯨꯃꯤꯠ 5-6ꯅꯤꯗ ꯂꯣꯏꯁꯤꯟꯈꯤꯕꯁꯨ ꯌꯥꯎꯏ꯫ ꯇꯁꯦꯡꯅ ꯑꯩꯈꯣꯏꯒꯤ ꯀ꯭ꯋꯥꯂꯤꯇꯤ ꯑꯅꯤ ꯑꯍꯨꯝꯗꯤ ꯊꯣꯛꯑꯦ꯫ ꯑꯩꯈꯣꯏꯒꯤ ꯇꯁꯦꯡ ꯈꯨꯠ ꯌꯥꯝ ꯆꯪꯕ ꯑꯃ, ꯈꯨꯠ ꯈꯤꯇꯪ ꯍꯟꯊꯕ ꯑꯃ, ꯄꯣꯠꯇꯤ ꯍꯥꯏꯐꯦꯠ ꯂꯩꯔꯣꯡꯗꯤ ꯑꯗꯨꯝ ꯃꯥꯟꯅꯔꯒ ꯑꯩꯈꯣꯏꯒꯤ ꯈꯔ ꯂꯥꯏꯊꯣꯛ ꯂꯥꯏꯁꯤꯟꯗ ꯁꯥꯟꯅꯔꯒ ꯑꯩꯈꯣꯏꯒꯤ ꯃꯃꯜꯁꯦ ꯈꯤꯇꯪ ꯁꯦꯝꯗꯣꯛ ꯁꯦꯝꯖꯤꯟꯁꯨ ꯇꯧꯏ꯫ ꯇꯁꯦꯡꯅ ꯑꯩꯈꯣꯏ ꯅꯣꯡꯃ ꯑꯩꯒꯤ ꯀꯁꯇꯃꯔ ꯑꯃꯈꯛ ꯊꯦꯡꯅꯖꯩ꯫ ꯑꯩꯈꯣꯏꯒꯤ ꯁꯦꯟꯗꯤ ꯋꯥꯠꯂꯕ, ꯑꯗꯨꯒ ꯄꯣꯠꯇꯤ ꯄꯥꯝꯃꯕ꯫ ꯇꯁꯦꯡꯅ ꯃꯇꯥꯡꯁꯤꯗ ꯑꯩꯅ ꯁꯦꯟ ꯀꯧꯕꯒꯤ ꯃꯇꯥꯡ ꯎꯔꯛꯄꯗꯒꯤ ꯑꯩꯅ ꯌꯣꯡꯗ ꯑꯩꯅ ꯐꯤꯁꯥꯕꯤꯗ ꯄꯤꯕ ꯃꯃꯜ ꯐꯥꯎꯕ ꯌꯧꯗꯅ ꯂꯧꯕ ꯌꯥꯎꯈ꯭ꯔꯦ꯫ ꯇꯁꯦꯡꯅ ꯍꯥꯏꯗꯤ ꯃꯥꯅ ꯄꯥꯝꯕꯗꯨꯅ ꯍꯦꯟꯃꯟꯈꯤꯕꯗꯨꯗ ꯑꯩꯅ ꯃꯗꯨꯒꯤ ꯑꯩꯅ ꯄꯥꯝꯕꯤꯔꯤꯕ ꯄꯣꯠꯇꯣ ꯃꯥꯒꯤ ꯄꯩꯁꯥ ꯈꯔꯗꯨ ꯋꯥꯠꯄꯒꯤꯗꯃꯛꯇ ꯑꯩꯅ ꯄꯤꯗꯕꯗꯨ ꯅꯨꯡꯉꯥꯏꯇꯕꯗꯨꯗ ꯑꯩꯈꯣꯏꯒꯤ ꯑꯗꯨꯃ ꯀꯁꯇꯃꯔꯗꯨꯗ ꯑꯗꯨꯝ ꯄꯤꯊꯣꯛꯄꯤꯈꯤ꯫ ꯍꯥꯏꯗꯤ ꯑꯩꯅ ꯐꯤꯁꯥꯕꯤꯗ ꯄꯤꯈꯤꯕ ꯃꯃꯜꯗꯨꯐꯥꯎ ꯌꯧꯗꯅ ꯑꯗꯨꯃꯥꯏꯅ ꯑꯗꯨꯝ ꯄꯤꯕꯁꯨ ꯌꯥꯎꯏ꯫ ꯑꯗꯨꯒ ꯇꯁꯦꯡꯅ ꯗꯤꯖꯥꯏꯅꯔꯒꯤ ꯄꯣꯠ ꯈꯨꯗꯤꯡꯃꯛ ꯍꯦꯛꯇ ꯇꯥꯡꯕ ꯅꯠꯇꯦ꯫ ꯇꯥꯡꯉꯤꯗꯨꯁꯨ ꯃꯥꯒꯤ ꯃꯔꯝ ꯂꯩꯗꯅ ꯇꯥꯡꯉꯝꯕ ꯌꯥꯏ꯫ ꯍꯥꯏꯗꯤ ꯃꯇꯝ ꯆꯪꯅ ꯁꯥꯔꯛꯄ, ꯃꯥꯒꯤ ꯂꯪꯗ ꯑꯩꯈꯣꯏꯒꯤ ꯇꯁꯦꯡꯅ ꯂꯪꯁꯦ, ꯋꯥꯡꯈꯩ ꯐꯤ ꯁꯥꯔꯤꯕ ꯂꯪꯖꯝꯁꯤꯁꯨ ꯑꯩꯈꯣꯏ ꯂꯪ ꯅꯝꯕꯔ ꯈꯔ ꯂꯩꯔꯤ꯫ ꯃꯥꯒꯤ ꯈꯔ ꯑꯄꯧꯕ, ꯈꯔ ꯑꯀꯨꯞꯄ, ꯑꯀꯨꯞꯄꯅ ꯁꯥꯔꯒꯅ ꯈꯔ ꯀꯨꯏꯅ ꯆꯪꯉꯤ, ꯑꯄꯧꯕꯅ ꯁꯥꯔꯒꯅ ꯈꯔ ꯊꯨꯅ ꯂꯣꯏ꯫ ꯑꯗꯨꯒꯤ ꯃꯇꯨꯡ ꯏꯟꯅꯁꯨ ꯈꯤꯇꯪ ꯑꯗꯨꯒ ꯂꯩꯁꯤ ꯂꯩꯊꯦꯠ ꯑꯩꯈꯣꯏꯒꯤ ꯈꯨꯠ ꯍꯠꯄꯗ ꯑꯩꯈꯣꯏ ꯐꯤ ꯁꯥꯔꯛꯄꯁꯤꯗ ꯈꯤꯇꯪ ꯆꯦꯛꯁꯤꯟꯅ ꯁꯥꯕ ꯑꯃ, ꯈꯤꯇꯪ ꯂꯥꯏꯊꯣꯛꯅ ꯁꯥꯕ ꯑꯃ, ꯂꯥꯏꯊꯣꯛꯅ ꯁꯥꯕꯁꯨ ꯊꯝꯃꯤ ꯑꯩꯒꯤꯗ, ꯑꯗꯨꯒ ꯆꯦꯛꯁꯤꯟꯅ ꯁꯥꯕꯁꯨ ꯑꯗꯨꯝ ꯊꯝꯖꯩ꯫ ꯍꯥꯏꯕꯗꯤ ꯈꯤꯇꯪ ꯍꯦꯟꯅ ꯄꯥꯝꯁꯤꯟꯕ, ꯃꯃꯜꯒꯤ ꯅꯠꯇꯕ ꯄꯣꯠ ꯐꯖꯕ ꯄꯥꯝꯕ ꯀꯥꯡꯕꯨꯒꯤꯗꯤ ꯑꯩꯈꯣꯏꯒꯤ ꯑꯔꯥꯏꯕꯁꯦ ꯄꯥꯝꯗꯕ, ꯑꯗꯨꯅ ꯑꯩꯈꯣꯏꯒꯤ ꯃꯈꯜ ꯃꯊꯦꯜ ꯂꯣꯏꯅꯃꯛꯀꯤ ꯁꯨꯅꯃꯛ ꯑꯗꯨꯝ ꯂꯩꯖꯩ꯫ ꯀꯁꯇꯃꯔ ꯃꯈꯜ ꯃꯈꯜꯗꯨꯒꯤ ꯃꯇꯨꯡ ꯏꯟꯅ ꯃꯥꯅꯦ, ꯃꯥꯅꯦ꯫ ꯐꯤꯁꯨ ꯃꯈꯜ ꯃꯈꯜ ꯊꯝꯃꯤ ꯅꯠꯇ꯭ꯔꯥ? ꯃꯥꯅꯦ, ꯃꯥꯅꯦ꯫ ꯑꯗꯨ ꯌꯥꯝ ꯅꯨꯡꯉꯥꯏꯖꯩ꯫ ꯃꯌꯥꯝꯅ ꯍꯧꯖꯤꯛꯇ ꯍ꯭ꯌꯨꯃꯦꯟ ꯏꯃꯣꯁꯟꯁꯦ, ꯃꯤ ꯑꯃ ꯑꯣꯏꯅ ꯑꯩꯅ ꯑꯩꯒꯤ ꯊꯕꯛꯇꯣ ꯇꯧꯔꯤꯅꯦ ꯍꯥꯏꯗꯅꯁꯨ ꯃꯤꯒꯤ ꯅꯨꯡꯉꯥꯏꯇꯕꯗꯣ, ꯁꯦꯠꯅꯤꯡꯕ ꯆꯥꯅꯤꯡꯕꯗꯣ ꯎꯗꯕꯗꯤ ꯇꯧꯗ꯭ꯔꯤꯕ, ꯃꯥꯅꯦ, ꯃꯥꯅꯦ꯫ ꯎꯔꯤꯕ, ꯂꯧꯁꯤꯜꯂꯤꯕ, ꯅꯨꯡꯉꯥꯏꯇꯕ ꯃꯇꯝꯗ ꯑꯁ, ꯑꯩ ꯉꯁꯤ ꯁꯦꯟꯗꯣꯡꯁꯦ ꯃꯥꯡꯉꯁꯨꯅ ꯄꯤꯊꯣꯛꯄ ꯉꯝꯃꯤꯕ ꯊꯃꯣꯏꯗꯣ, ꯑꯗꯨꯒꯤ ꯊꯃꯣꯏꯗꯨꯃꯛ ꯌꯥꯝ ꯊꯥꯒꯠꯅꯤꯡꯉꯥꯏꯅꯤ꯫ ꯑꯗꯨꯒ ꯃꯟꯇ꯭ꯔꯤꯗ ꯃꯊꯪ ꯍꯪꯖꯅꯤꯡꯕꯁꯦ, ꯃꯟꯇ꯭ꯔꯤꯅꯁꯨ ꯏꯚꯦꯟꯠ ꯇꯧꯋꯦꯀꯣ, ꯔꯤꯁꯦꯟꯠꯂꯤꯁꯨ ꯏꯚꯦꯟꯠ ꯇꯧꯈ꯭ꯔꯦ꯫ ꯑꯗ ꯑꯩꯅ ꯏꯚꯦꯟꯠꯀꯤ ꯃꯇꯥꯡꯗ ꯍꯪꯖꯅꯤꯡꯕꯁꯦ, ꯃꯟꯇ꯭ꯔꯤ ꯍꯣꯏꯒꯤ ꯁꯥꯏꯠꯇꯒꯤꯗꯤ ꯄꯣꯠꯁꯦ ꯄ꯭ꯔꯃꯣꯠ ꯇꯧꯔꯤꯅꯦꯕ, ꯋꯥꯡꯈꯩ ꯐꯤ ꯄ꯭ꯔꯃꯣꯠ ꯇꯧꯔꯤꯅꯤ, ꯔꯥꯅꯤ ꯐꯤ ꯄ꯭ꯔꯃꯣꯠ ꯇꯧꯔꯤꯅꯤ, ꯇꯣꯉꯥꯟ ꯇꯣꯉꯥꯟꯕ ꯄ꯭ꯔꯣꯗꯛ ꯃꯌꯥꯝꯁꯦ ꯄ꯭ꯔꯃꯣꯠ ꯇꯧꯅꯕ ꯍꯣꯠꯅꯕꯗ, ꯏꯚꯦꯟꯠ ꯑꯃ ꯁꯤꯟꯅꯕ ꯍꯣꯠꯅꯕꯗ ꯍꯨꯃꯥꯡꯁꯦ ꯃꯌꯥꯝ ꯇꯥꯔꯤꯅꯤ, ꯍꯣꯠꯅꯔꯤꯅꯦꯕ꯫ ꯕꯠ ꯏꯚꯦꯟꯠꯇꯣ ꯇꯧꯕ ꯅꯨꯃꯤꯠꯇ ꯑꯩꯈꯣꯏꯒꯤ ꯑꯣꯗꯤꯌꯟꯁ ꯃꯌꯥꯝꯁꯦ ꯃꯣꯏꯅ ꯃꯣꯇꯣꯁꯦ ꯂꯧꯁꯟꯕ ꯉꯝꯗꯕꯗꯧꯅ ꯇꯧꯋꯦꯕ꯫ ꯍꯥꯏꯕꯗꯤ ꯀꯩꯅꯣ ꯂꯩ, ꯐꯦꯁꯟ ꯁꯣ ꯌꯦꯡꯉꯨꯁꯤ, ꯃꯤꯁ ꯊꯣꯛꯄ ꯂꯩꯒ ꯍꯥꯏꯔꯒ ꯋꯥꯍꯩꯗ, ꯑꯗꯨꯒ ꯑꯗꯨꯝ ꯃꯅꯤꯡꯗ ꯂꯩꯕ ꯅꯨꯄꯥꯁꯤꯡꯁꯤꯅꯁꯨ ꯌꯥꯝꯅ ꯂꯥꯎꯁꯟꯕꯤꯕ ꯀꯣ, ꯑꯗꯒꯤ ꯁꯤꯖꯤꯟꯅꯍꯟꯅꯤꯡꯗꯕ ꯋꯥꯍꯩ ꯃꯌꯥꯝ ꯁꯤꯖꯤꯟꯅꯔꯒ ꯂꯥꯎꯕ, ꯃꯣꯗꯦꯜꯁꯤꯡꯗ ꯌꯥꯝꯅ ꯇꯥꯕꯗ ꯅꯨꯡꯉꯥꯏꯇꯕ ꯋꯥꯍꯩꯁꯤꯡ ꯌꯥꯝ ꯂꯥꯎꯋꯦꯕ꯫ ꯑꯗꯣ ꯌꯨꯝꯗꯗꯤ ꯏꯆꯤꯟ ꯏꯅꯥꯎ ꯂꯩꯔꯤ ꯅꯠꯇ꯭ꯔꯥ? ꯅꯨꯄꯤ ꯅꯨꯄꯥ ꯌꯨꯝꯗ ꯂꯣꯏ ꯂꯩꯃꯤꯟꯅꯩꯅꯦ꯫ ꯁꯤꯒꯨꯝꯕ ꯁꯤꯆꯨꯋꯦꯁꯟꯁꯦ ꯀꯔꯤꯗꯒꯤ ꯂꯥꯛꯏꯅꯣ? ꯀꯔꯤ ꯍꯥꯏꯅꯤꯡꯉꯤ? ꯀꯃꯥꯏꯅ ꯇꯧꯔꯒꯗꯤ ꯐꯅꯦꯅ ꯈꯜꯂꯤ? ꯃꯁꯤ ꯃꯤꯑꯣꯏ 100 ꯇꯤꯜꯂꯕꯅꯤꯅ, ꯇꯣꯉꯥꯟ ꯇꯣꯉꯥꯟꯕ ꯃꯤꯑꯣꯏ 100 ꯂꯥꯛꯇꯣꯏꯅꯤꯅ, ꯃꯥꯒꯤ ꯋꯥꯈꯜ ꯈꯦꯠꯅꯩ꯫ ꯂꯣꯏꯅꯃꯛ ꯑꯩꯈꯣꯏꯒꯤ ꯑꯐꯕ ꯋꯥꯈꯜ ꯈꯟꯃꯤꯟꯅꯔꯒꯗꯤ ꯂꯣꯏꯅꯃꯛ ꯐꯃꯤꯟꯅꯒꯗꯕꯅꯤ꯫ ꯑꯗꯨꯃꯛꯄꯨ 100 ꯇꯤꯟꯕ ꯃꯐꯝꯅꯤꯅ, ꯑꯩꯈꯣꯏꯒꯤ ꯈꯔꯇ ꯑꯣꯏꯔꯁꯨ ꯌꯥꯎꯔꯛꯄꯅꯤꯅ, ꯃꯁꯤꯕꯨ ꯈꯤꯇꯪ ꯋꯥꯈꯜ ꯐꯥꯊꯕꯤꯔꯒ ꯇꯧꯔꯤꯕ ꯊꯕꯛ ꯑꯁꯤ ꯀꯔꯤꯒꯨꯝꯕ ꯑꯩꯈꯣꯏꯒꯤ ꯑꯐꯕ ꯃꯥꯏꯀꯩ ꯑꯃꯒꯤꯗꯃꯛ ꯇꯧꯕꯤꯔꯤꯕꯅꯤ ꯍꯥꯏꯕꯁꯤ ꯈꯪꯕꯤꯔꯒ ꯈꯤꯇꯪ ꯇꯧꯕꯤꯗ꯭ꯔꯒꯗꯤ ꯐꯒꯗ꯭ꯔꯥ ꯍꯥꯏꯅ ꯈꯟꯖꯩ꯫ ꯑꯗꯣ ꯉꯁꯤꯒꯤ ꯑꯩꯈꯣꯏꯒꯤ ꯁꯣꯁꯦ ꯌꯦꯡꯕꯤꯔꯤꯕ ꯃꯌꯥꯝꯅꯁꯨ, ꯑꯣꯗꯤꯌꯦꯟꯁꯅꯁꯨ ꯈꯤꯇꯪ ꯒ꯭ꯌꯥꯟ ꯇꯥꯕꯤꯔꯝꯒꯅꯤꯅ ꯈꯜꯂꯦꯀꯣ꯫ ꯌꯦꯡꯉ ꯒ꯭ꯌꯥꯟ ꯇꯥꯕꯁꯨ ꯑꯣꯏꯁꯅꯨ꯫ ꯅꯨꯡꯗꯥꯡꯗ ꯃꯌꯥꯝꯅ ꯅꯥꯏꯠ ꯂꯥꯏꯐ ꯂꯩꯇꯦ, ꯑꯗꯨ ꯇꯧꯗꯦꯅ ꯍꯥꯏꯔꯤꯁꯦ, ꯅꯨꯄꯤ ꯃꯆꯥꯁꯤꯡꯁꯤꯅ ꯊꯣꯛꯄ ꯀꯤꯔꯤꯕ, ꯏꯚꯟ ꯑꯩ ꯏꯁꯥꯃꯛ ꯃꯧꯅꯤ, ꯑꯩꯕꯨ ꯊꯣꯛꯄ ꯀꯤ꯫ ꯀꯩꯒꯤꯅꯣꯗꯤ ꯑꯗꯨꯒꯨꯝꯕ ꯃꯌꯥꯝꯗꯣ ꯊꯦꯡꯅ ꯇꯥꯔꯒꯗꯤ ꯅꯨꯡꯉꯥꯏꯇꯦꯕ ꯌꯥꯝꯅ꯫ ꯑꯗꯨꯒꯨꯝꯕ ꯁꯤꯆꯨꯋꯦꯁꯟꯗꯤ ꯑꯗꯨꯝ ꯂꯩꯔꯤꯗꯅꯀꯣ꯫ ꯃꯟꯇ꯭ꯔꯤꯒꯤ ꯁꯥꯏꯠꯇꯒꯤꯁꯨ ꯍꯥꯏꯕꯤꯔꯦꯀꯣ, ꯌꯥꯝ ꯐꯖꯕ ꯋꯥꯍꯩꯅꯦ꯫ ꯃꯤꯑꯣꯏ 100 ꯂꯥꯛꯇꯣꯏꯅꯤ, ꯈꯦꯠꯅꯕꯗꯤ ꯃꯌꯥꯝ ꯂꯩꯔꯅꯤ, ꯕꯠ ꯒ꯭ꯌꯥꯟ ꯇꯥꯃꯤꯟꯅ ꯇꯥꯔꯒꯗꯤ ꯂꯣꯏꯅꯃꯛ ꯑꯗꯨꯝ ꯐꯅ ꯑꯗꯨꯝ ꯆꯠꯊꯒꯅꯤ ꯍꯥꯏꯕꯅꯦꯕ꯫ ꯑꯗꯣ ꯀꯔꯤꯌꯔꯒꯤ ꯃꯇꯥꯡꯗꯕꯨꯗꯤ ꯁꯥꯟꯅꯔꯦ, ꯏꯖꯨꯀꯦꯁꯟ ꯄꯟꯕꯁꯤꯗ ꯑꯩꯈꯣꯏꯅ ꯄ꯭ꯔꯣꯐꯦꯁꯟ ꯑꯃ ꯂꯧꯔꯛꯄ ꯇꯧꯕ ꯃꯇꯝꯗ, ꯊꯕꯛ ꯑꯃ ꯇꯧꯒꯦ ꯍꯥꯏꯕ ꯃꯇꯝꯗ ꯏꯖꯨꯀꯦꯁꯟꯁꯦ, ꯁꯤꯁꯤꯅ ꯀꯌꯥꯃꯨꯛ ꯗꯔꯀꯥꯔ ꯑꯣꯏ ꯅ ꯈꯟꯕꯤ? ꯇꯁꯦꯡꯅ ꯊꯕꯛ ꯑꯃ ꯃꯥꯏ ꯄꯥꯛꯅ ꯆꯪꯁꯤꯟꯒꯦ ꯍꯥꯏꯔꯒꯗꯤ ꯏꯖꯨꯀꯦꯁꯟꯒꯤꯁꯨ ꯌꯥꯝꯅ ꯗꯔꯀꯥꯔ ꯂꯩ꯫ ꯍꯥꯏꯗꯤ ꯑꯩꯈꯣꯏꯅ ꯌꯨꯝꯗ ꯁꯨꯝ ꯐꯝꯃꯒ ꯂꯩꯕ ꯃꯤ ꯑꯃꯒ ꯃꯄꯥꯟ ꯏꯄꯥꯟ ꯊꯣꯛꯄꯒꯗꯤ ꯈꯤꯇꯪ ꯃꯤ 100 ꯇꯤꯜꯂꯛꯄ ꯃꯤꯗꯨꯒ ꯌꯨꯝꯗ ꯃꯤ ꯇꯤꯟꯅꯗꯕ ꯃꯤꯗꯨꯒꯗꯤ ꯈꯖꯤꯛꯇꯁꯨ ꯋꯥꯈꯜ ꯂꯧꯁꯤꯡꯁꯦ ꯌꯨꯝꯗ ꯂꯩꯕꯗꯨꯅ ꯈꯤꯇꯪ ꯐꯛꯆꯟꯅ ꯂꯧꯒꯗ꯭ꯔꯥ ꯍꯥꯏꯅ ꯈꯜꯂꯤ꯫ ꯍꯥꯏꯗꯤ 100 ꯇꯤꯜꯂꯛꯄꯗꯨꯒꯤ ꯑꯃꯃꯝꯗꯒꯤ ꯈꯪꯉꯛꯄ ꯑꯥꯏꯗꯤꯌꯥ ꯃꯈꯜ ꯃꯈꯜ ꯃꯌꯥꯝꯗꯨꯅ ꯑꯩ ꯋꯥꯈꯜ ꯑꯃꯇꯪ ꯈꯪꯉꯝꯕꯗꯒꯤ ꯋꯥꯈꯜ 100 ꯍꯦꯟꯅ ꯈꯪꯉꯛꯀꯗꯕꯅꯤ꯫ ꯑꯗꯨꯅ ꯈꯖꯤꯛ ꯈꯖꯤꯛꯅ ꯑꯩꯈꯣꯏꯒꯤ ꯏꯁꯤꯡ ꯃꯔꯤꯛ ꯃꯔꯤꯛꯅ ꯏꯁꯤꯡ ꯗ꯭ꯔꯣꯞ ꯑꯃ ꯁꯥꯏ ꯍꯥꯏꯕꯒꯨꯝ ꯑꯩꯈꯣꯏꯒꯤ ꯋꯥꯈꯜ ꯃꯆꯥ ꯃꯆꯥ ꯃꯌꯥꯝꯅ ꯋꯥꯈꯜ ꯑꯆꯧꯕ ꯑꯃ ꯄꯣꯛꯀꯅꯤ ꯍꯥꯏꯅ ꯈꯟꯖꯩ꯫ ꯌꯥꯝꯅ ꯐꯖꯕ ꯋꯥꯍꯩ ꯃꯌꯥꯝ ꯑꯃ ꯍꯥꯏꯕꯤꯀꯣ꯫ ꯉꯁꯤ ꯃꯟꯇ꯭ꯔꯤꯗꯒꯤ ꯇꯥꯕ ꯐꯪꯕꯁꯤꯃꯛ ꯌꯥꯝ ꯂꯥꯏꯕꯛ ꯐꯕꯅꯦ꯫ ꯍꯥꯏꯕꯗꯤ ꯀꯔꯤꯒꯤꯅꯣꯗꯤ ꯌꯥꯝꯅ ꯆꯍꯤ ꯅꯧꯔꯤꯕ ꯃꯤꯑꯣꯏ ꯑꯃꯅ, ꯅꯧꯔꯤꯕ ꯍꯥꯏꯔꯒ ꯃꯌꯥꯝꯅ ꯑꯉꯥꯡꯅꯦꯅ, ꯑꯉꯥꯡ ꯃꯆꯥ ꯍꯥꯏꯕ ꯅꯠꯆꯗꯦ, ꯅꯧꯔꯤꯕ ꯌꯥꯝꯅ ꯌꯪ ꯇꯦꯂꯦꯟꯠ ꯑꯃꯅꯀꯣ, ꯁꯤꯕꯨꯛꯀꯤ ꯁ꯭ꯇꯦꯖꯇ ꯊꯕꯛ ꯇꯧꯕꯤꯕ, ꯑꯗꯨꯃꯛꯀꯤ ꯋꯥꯈꯜꯂꯣꯟ ꯆꯦꯜꯂꯒ ꯃꯌꯥꯝꯒꯤꯗꯃꯛꯇ ꯊꯕꯛ ꯇꯧꯕꯁꯦ ꯑꯇꯥꯡꯕꯅꯤ, ꯑꯗꯨꯒ ꯇꯨꯡꯗꯁꯨ ꯑꯗꯨꯝ ꯇꯧꯕ ꯉꯝꯕ ꯑꯣꯏꯕꯤꯌꯨ꯫ ꯑꯗꯨ ꯀꯔꯤꯌꯔꯗ ꯍꯥꯏꯔꯦ, ꯏꯖꯨꯀꯦꯁꯟ ꯃꯇꯥꯡ ꯋꯥꯔꯤ ꯁꯥꯟꯅꯔꯦ, ꯏꯚꯦꯟꯠ ꯃꯇꯥꯡ ꯋꯥꯔꯤ ꯁꯥꯟꯅꯔꯦ, ꯁꯤ ꯅꯠꯇꯕ ꯑꯩꯅ ꯏꯁꯥꯒꯤ ꯑꯄꯥꯝꯕ, ꯑꯩꯒꯤ ꯊꯃꯣꯏꯅ ꯈꯣꯏꯗꯥꯔꯒ ꯑꯩꯒꯤ ꯅꯨꯃꯤꯠꯁꯤꯃ ꯍꯧꯍꯟꯈꯤꯕ ꯍꯥꯏꯇꯥꯔꯦꯀꯣ꯫ ꯊꯕꯛꯄꯨꯗꯤ ꯇꯧꯔꯅꯤ, ꯀꯣꯏꯆꯦꯟ ꯆꯦꯜꯂꯅꯤ, ꯑꯩꯒꯤ ꯄ꯭ꯔꯣꯐꯤꯠ ꯂꯥꯛꯄ꯭ꯔꯥ ꯂꯥꯛꯇꯕ꯭ꯔꯥ ꯌꯦꯡꯉꯅꯤ, ꯑꯗꯨꯒꯤ ꯅꯨꯡꯉꯥꯏꯕꯗꯨ ꯅꯠꯇꯕ, ꯑꯩꯒꯤ, ꯀꯔꯤ ꯍꯥꯏꯅꯤ, ꯏꯅꯔ ꯀꯟꯇꯦꯟ ꯍꯥꯏꯇꯥꯔꯦ, ꯁꯦꯇꯤꯁꯐꯦꯛꯁꯟꯁꯦ ꯀꯔꯤ ꯇꯧꯔꯒ ꯐꯪꯉꯤ? ꯇꯁꯦꯡꯅ ꯑꯩꯒꯤ ꯄꯨꯛꯅꯤꯡꯒꯤ ꯑꯣꯏꯕ ꯅꯨꯡꯉꯥꯏꯖꯕꯗꯤ ꯑꯩꯈꯣꯏꯒꯤ ꯑꯋꯥꯕ ꯂꯩꯇꯕ ꯑꯩꯈꯣꯏꯒꯤ ꯏꯁꯩ ꯀꯂꯥꯁꯦ, ꯏꯁꯩ ꯖꯒꯣꯏ ꯇꯧꯕꯁꯤꯅ ꯈ꯭ꯋꯥꯏꯗꯒꯤ ꯋꯥꯈꯜ ꯏꯪꯅ ꯍꯤꯡꯉꯤ ꯍꯥꯏꯅ ꯈꯟꯖꯩ꯫ ꯑꯗ ꯏꯁꯩꯒꯗꯤ ꯁꯛꯄꯤꯕ꯭ꯔꯥ? ꯇꯁꯦꯡꯅ ꯑꯩ ꯏꯁꯩ ꯌꯥꯝ ꯊꯣꯏꯅ ꯍꯩꯇꯦ, ꯑꯗꯨꯃꯛꯄꯨ ꯏꯁꯩ ꯃꯌꯦꯛꯀꯨꯝꯕ ꯏꯕꯒꯗꯤ ꯑꯗꯨꯝ ꯄꯥꯝꯖꯩ꯫ ꯏꯁꯩ ꯃꯌꯦꯛ ꯏꯁꯥꯅ ꯏꯕꯒꯗꯤ ꯌꯥꯎꯕ꯭ꯔꯥ? ꯏꯁꯩ ꯈꯔꯗꯤ ꯏꯖꯈ꯭ꯔꯦ꯫ ꯑꯗꯨ ꯅꯤꯡꯁꯤꯡꯕꯗ ꯏꯁꯥꯅ ꯏꯈꯤꯕ ꯏꯁꯩꯁꯦ, ꯂꯤꯔꯤꯛꯁꯦ ꯁꯤꯗ ꯅꯤꯡꯁꯤꯡ ꯇꯥꯔꯒꯗꯤ, ꯏꯁꯩ ꯑꯣꯏꯅ ꯁꯛꯄꯤꯅꯤꯡꯉꯒꯁꯨ ꯃꯇꯦꯛ ꯑꯃꯗꯪ ꯁꯛꯄꯤꯕ ꯌꯥꯒꯗ꯭ꯔꯥ? ꯅꯠꯇ꯭ꯔꯒ ꯏꯁꯩ ꯑꯣꯏꯅ ꯁꯛꯑꯔꯣꯏ ꯍꯥꯏꯔꯒꯅ ꯃꯥꯒꯤ ꯋꯥꯍꯩꯁꯤꯡꯗꯣ, ꯂꯤꯔꯤꯛꯁꯇꯣ ꯑꯗꯨ ꯍꯥꯏꯕꯤꯕ ꯌꯥꯒꯗ꯭ꯔꯥ? ꯑꯩꯒꯤ ꯑꯍꯥꯟꯕ, ꯑꯩꯈꯣꯏꯒꯤ ꯔꯥꯖ ꯑꯦꯡꯂꯥꯡꯕꯝꯅ ꯑꯩꯈꯣꯏꯒꯤ ꯁꯛꯄꯤꯈꯤꯕꯅꯤ꯫ ꯑꯩꯈꯣꯏ ꯃ꯭ꯌꯨꯖꯤꯛ, ꯀꯩꯅꯣꯁꯤꯅ, ꯁꯩꯕꯥꯡꯕꯅ ꯑꯩꯈꯣꯏꯒꯤ ꯗꯥ ꯍꯦꯝ꯫ ꯃꯇꯝꯁꯤꯗ ꯔꯥꯖꯁꯤꯅ ꯏꯁꯩ ꯐꯣꯛꯇ ꯕꯦꯁ ꯇꯧꯕ ꯏꯁꯩ ꯑꯝꯇ ꯏꯕꯤꯌꯣꯅ ꯑꯩꯉꯣꯟꯗ ꯍꯥꯏꯔꯛꯄꯗꯒꯤ ꯃꯗꯨ ꯊꯥ 3-4ꯗꯤ ꯆꯪꯈꯤ꯫ ꯍꯥꯏꯗꯤ ꯑꯩꯅ ꯃꯇꯝꯗꯨ ꯑꯩ ꯃꯥꯁꯇꯔ MBA ꯍꯦꯛ ꯂꯣꯏꯕ ꯊꯣꯛꯂꯛꯄ ꯃꯇꯝ ꯑꯣꯏꯈꯤ꯫ ꯃꯇꯝꯁꯤꯗ ꯔꯥꯖꯁꯤꯅ ꯑꯩꯒ DM ꯀꯣꯂꯦꯖꯇ ꯑꯩꯈꯣꯏꯒꯤ ꯃꯅꯤꯄꯨꯔ ꯑꯣꯅꯔꯁ ꯇꯧꯃꯤꯟꯅꯔꯛꯄꯅꯦ꯫ ꯃꯇꯥꯡꯁꯤꯗ ꯃꯥꯗꯤ ꯏꯁꯩ ꯁꯛꯄ ꯑꯃ ꯑꯣꯏꯅ ꯂꯩꯈ꯭ꯔꯦ꯫ ꯃꯇꯝꯁꯤꯗ ꯏꯁꯩ ꯑꯃꯠꯇ ꯏꯕꯤꯌꯨ ꯍꯥꯏꯔꯛꯄ ꯀꯥꯟꯁꯤꯗ ꯑꯩꯁꯦ ꯋꯥꯈꯜ ꯈꯜꯂꯦ, ꯑꯩꯗꯤ ꯑꯍꯥꯟꯕ ꯑꯣꯏꯅ ꯏꯗꯣꯔꯤꯕꯅꯤ꯫ ꯍꯥꯟꯅ ꯃꯃꯥꯡꯗ ꯑꯦꯛꯁꯄꯤꯔꯤꯌꯦꯟꯁꯁꯨ ꯂꯩꯈꯤꯕ ꯅꯠꯇꯦ꯫ ꯑꯗꯨꯃꯛꯄꯨ ꯆꯥꯎꯔꯥꯛꯄ ꯁ꯭ꯇ꯭ꯔꯛꯆꯔ ꯑꯃꯗꯤ ꯔꯥꯖꯅ ꯇꯥꯛꯄꯤꯔꯛꯑꯦ꯫ ꯃꯇꯝꯁꯤꯗ ꯑꯩꯅ ꯊꯥꯏꯅ DM ꯀꯣꯂꯦꯖꯇ ꯑꯣꯖꯥꯁꯤꯡꯅ ꯇꯥꯛꯄꯤꯔꯛꯈꯤꯕ ꯑꯩꯈꯣꯏꯒꯤ ꯂꯤꯔꯤꯀꯦꯜ ꯑꯣꯏꯕ ꯄꯣꯠ ꯃꯌꯥꯝꯁꯦ ꯑꯩꯅ ꯁꯨꯝ ꯋꯥꯈꯜꯁꯤꯗ ꯁꯥꯒꯠꯄ ꯍꯧꯔꯛꯑꯕ ꯃꯇꯨꯡꯗ, ꯂꯩꯖꯔꯤꯕ ꯑꯩꯈꯣꯏꯒꯤ ꯂꯝꯗꯝꯁꯤꯒꯤ ꯏꯔꯣꯟ ꯏꯌꯦꯛ, ꯑꯩꯅ ꯉꯁꯥꯏꯒꯤ ꯁꯤꯗꯅꯦ ꯂꯥꯛꯀꯗꯣꯏꯁꯦ, ꯑꯩꯈꯣꯏꯒꯤ ꯂꯥꯏ ꯍꯔꯥꯎꯕꯒꯤꯗ ꯌꯥꯎꯈꯤꯕ ꯏꯁꯩꯒꯤ ꯋꯥꯍꯩ ꯋꯥꯇꯥ ꯃꯌꯥꯝꯁꯤꯒꯤ ꯈꯣꯝꯖꯤꯜꯂꯒ ꯃꯆꯦꯠ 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 ꯈꯣꯝꯖꯤꯜꯂꯛꯄ ꯍꯧꯔꯛꯑꯒ ꯊꯥ 3-4ꯃꯨꯛꯇꯤ ꯆꯪꯉꯦ꯫ ꯃꯁꯤ ꯁꯦꯝꯒꯠꯂꯛꯅ ꯍꯣꯠꯅꯕꯗ꯫ ꯃꯇꯝꯁꯤꯗ ꯑꯩꯅ ꯋꯥꯈꯜꯗꯒꯤ ꯁꯥꯒꯠꯂꯒ ꯑꯩꯈꯣꯏꯒꯤ ꯎꯔꯩꯅꯨꯡ ꯍꯥꯏꯗꯅ ꯃꯤꯡꯊꯣꯜꯂꯒ ꯏꯁꯩ ꯑꯃꯈꯛ ꯏꯖꯈꯤ꯫ ꯃꯁꯤꯒꯤ ꯏꯁꯩꯁꯤꯒꯤ ꯑꯣꯏꯅ ꯈꯤꯇꯪ ꯂꯤꯔꯤꯀꯦꯜ ꯑꯣꯏꯕ ꯂꯤꯔꯤꯛꯁꯇꯨ ꯈꯤꯇꯪ ꯑꯣꯏꯅ ꯍꯥꯏꯖꯒꯦ꯫ ꯏꯁꯩ ꯁꯛꯄꯃꯛꯇꯤ ꯈꯣꯟꯖꯦꯜ ꯋꯥꯠꯄꯅ ꯅꯨꯡꯉꯥꯏꯗꯧ ꯃꯥꯟꯗꯦ꯫ ꯍꯣꯏ, ꯍꯣꯏ꯫ ꯅꯨꯡꯁꯤ ꯅꯪꯕꯨ ꯎꯔꯩꯅꯨꯡ, ꯄꯥꯏꯕ ꯊꯅꯨꯡ ꯈꯣꯏꯔꯥꯡꯁꯦ, ꯅꯨꯡꯁꯤ ꯂꯪꯗꯥꯏꯅꯕꯤꯔꯣ, ꯍꯦ ꯅꯨꯡꯁꯤ ꯊꯣꯏꯔꯕꯤ꯫ ꯁꯤꯒꯤ ꯏꯁꯩꯃꯛꯁꯤ ꯑꯩꯈꯣꯏꯅ ꯍꯟꯖꯟ ꯍꯟꯖꯟ ꯇꯥꯔꯕ ꯏꯁꯩꯅꯤ, ꯑꯗꯨꯕꯨ ꯀꯅꯥꯅ ꯏꯔꯛꯈꯤꯕꯅꯣ ꯍꯥꯏꯕꯁꯦ ꯑꯩꯈꯣꯏꯅ ꯊꯤꯖꯤꯜꯂꯨꯗꯕꯅꯤꯅ, ꯉꯁꯤꯗꯤ ꯏꯁꯩ ꯌꯥꯝ ꯐꯥꯎꯔꯕ ꯏꯁꯩꯗꯨꯒꯤ ꯑꯏꯕꯁꯦ ꯃꯟꯇ꯭ꯔꯤꯅ ꯑꯣꯏꯕꯤꯔꯝꯃꯦꯀꯣ꯫ ꯍꯣꯏ꯫ ꯁꯤꯅ ꯌꯦꯡꯉꯣ, ꯇꯦꯂꯦꯟꯁꯦ, ꯃꯟꯇ꯭ꯔꯤꯗ ꯌꯥꯎꯔꯤꯕ ꯇꯦꯂꯦꯟꯠ ꯃꯌꯥꯝꯁꯦ ꯑꯩꯈꯣꯏꯅ ꯈꯪꯉꯨꯗꯕ, ꯎꯗꯕꯅ ꯍꯦꯜꯂꯦꯕ꯫ ꯑꯗꯣ ꯃꯤ ꯑꯃꯅ ꯁꯣꯝꯅ ꯇꯧꯕꯤꯔꯤꯁꯤꯅ ꯍꯦꯟꯅ ꯍꯦꯟꯕꯗꯣ, ꯑꯗꯣ ꯃꯌꯥꯝꯅ ꯎꯕꯅ ꯈꯇꯪ, ꯑꯗꯨꯒ ꯃꯟꯇ꯭ꯔꯤꯅ ꯇꯧꯕꯤꯔꯝꯃꯤꯁꯦ ꯁꯤꯅ ꯑꯃꯨꯛ ꯃꯌꯥꯝꯅꯦꯕ꯫ ꯁꯤꯃꯛ ꯑꯩꯈꯣꯏꯒꯤ ꯃꯅꯤꯄꯨꯔꯗ ꯂꯩꯔꯤꯕ ꯅꯍꯥ ꯃꯌꯥꯝꯁꯤꯅ ꯇꯝ ꯇꯥꯔꯒꯗꯤ ꯍꯦꯟꯅ ꯊꯕꯛ ꯐꯪꯗꯕꯒꯤ ꯋꯥꯅꯔꯤꯕ ꯃꯌꯥꯝꯁꯦ ꯁꯤꯁꯨ ꯀꯣꯛꯀꯗꯕ ꯃꯥꯜꯂꯦ, ꯈꯖꯤꯛꯇꯪ ꯑꯣꯏꯔꯕꯁꯨ ꯍꯦꯜꯞꯐꯨꯜ ꯑꯣꯏꯒꯗꯕ ꯃꯥꯜꯂꯦ꯫ ꯑꯗꯣ ꯃꯊꯪꯗ ꯃꯟꯇ꯭ꯔꯤꯗ ꯍꯪꯖꯅꯤꯡꯕꯁꯦ, ꯃꯟꯇ꯭ꯔꯤꯅ ꯍꯧꯖꯤꯛꯐꯥꯎꯗꯤ ꯁꯤꯒꯤ ꯁ꯭ꯇꯦꯖꯐꯥꯎꯗꯤ ꯂꯩꯔꯦꯅ ꯍꯥꯏꯔꯦ, ꯑꯗꯣ ꯐ꯭ꯌꯨꯆꯔꯗ ꯀꯔꯤ ꯀꯔꯤ ꯇꯧꯕꯤꯒꯦꯅ ꯈꯜꯂꯤ? ꯍꯥꯏꯕꯗꯤ ꯆꯍꯤ 5ꯒꯤ ꯃꯇꯨꯡꯗ ꯑꯩꯈꯣꯏꯅ ꯃꯟꯇ꯭ꯔꯤꯁꯦ ꯀꯃꯥꯏꯅ ꯎꯍꯟꯕꯤꯅꯤꯡꯉꯤ? ꯇꯁꯦꯡꯅ ꯑꯩꯒꯤ ꯆꯍꯤ 5ꯒꯤ ꯇꯨꯡꯒꯤ ꯋꯥꯈꯜꯁꯦ, ꯂꯩꯖꯔꯤꯕ ꯑꯩꯈꯣꯏꯒꯤ ꯏꯌꯣꯡꯒꯤ ꯄꯣꯠꯊꯣꯛꯁꯤꯡꯁꯦ ꯄ꯭ꯔꯤꯊꯤꯕꯤ ꯁꯤꯟ ꯊꯨꯡꯅ ꯌꯧꯍꯟꯅꯤꯡꯕꯒꯤ ꯄꯥꯟꯗꯝ ꯑꯃꯗꯤ ꯂꯩꯖꯔꯤ꯫ ꯃꯁꯤ ꯌꯧꯅꯕ ꯍꯣꯠꯅꯒꯦ ꯍꯥꯏꯅꯗꯤ ꯈꯜꯂꯤ꯫ ꯑꯗꯨ ꯌꯧꯕ ꯍꯥꯏꯕꯁꯦ ꯑꯔꯥꯏꯕꯗꯤ ꯑꯃꯨꯛ ꯑꯣꯏꯔꯣꯏꯗꯣꯏꯅꯦꯕ꯫ ꯑꯗꯨ ꯀꯅꯥ ꯀꯅꯥꯒꯤ ꯍꯦꯜꯞꯇꯤ ꯂꯧꯒꯦꯅ ꯈꯜꯂꯤ? ꯀꯩꯒꯤꯅꯣꯗꯤ ꯃꯅꯤꯄꯨꯔꯗꯒꯤ ꯃꯄꯥꯟ ꯊꯣꯛꯄ, ꯏꯟꯗꯤꯌꯥ ꯃꯅꯨꯡꯗꯒꯤ ꯃꯄꯥꯟ ꯊꯣꯛꯄꯁꯦ ꯍ꯭ꯌꯨꯖ ꯀꯣꯟꯇ꯭ꯔꯤꯕ꯭ꯌꯨꯁꯟ ꯑꯃ ꯆꯪꯉꯤ꯫ ꯑꯗꯨ ꯀꯅꯥ ꯀꯅꯥ ꯄꯨꯜꯂꯒ ꯀꯃꯥꯏꯅ ꯄ꯭ꯂꯥꯟ ꯇꯧꯕꯤꯒꯦꯅ ꯈꯜꯂꯤ? ꯄ꯭ꯂꯥꯅꯤꯡꯁꯦ ꯑꯩꯅ ꯍꯟꯖꯟ ꯍꯟꯖꯟꯅ ꯄ꯭ꯂꯥꯅꯤꯡ ꯍꯪꯉꯤꯁꯦ ꯀꯔꯤꯒꯤꯅꯣ ꯍꯥꯏꯕꯗ, ꯄ꯭ꯂꯥꯅꯤꯡꯁꯦ ꯋꯥꯠꯄꯒꯤꯅꯦꯕ ꯑꯩꯈꯣꯏꯅ ꯊꯕꯛ ꯐꯪꯗꯦ, ꯊꯕꯛ ꯇꯧꯗ꯭ꯔꯦ ꯍꯥꯏꯕꯒꯤ ꯋꯥꯅꯔꯤꯁꯦ꯫ ꯄ꯭ꯂꯥꯟ ꯑꯃ ꯇꯧꯕ ꯇꯥꯔꯒꯗꯤ ꯁꯝꯍꯥꯎ ꯌꯧꯕ ꯉꯝꯗꯣꯔꯤꯅꯦꯕ꯫ ꯑꯗꯨꯒꯤ ꯄ꯭ꯂꯥꯟꯗ ꯀꯃꯥꯏꯅ ꯇꯧꯕꯤ? ꯍꯧꯖꯤꯛꯃꯛꯀꯤ ꯑꯣꯏꯅ ꯑꯩꯒꯤ ꯐꯥꯏꯅꯥꯟꯁꯤꯌꯦꯜꯂꯤ ꯋꯥꯠꯄꯅ ꯒꯣꯔꯃꯦꯟ ꯁꯥꯏꯠꯇꯒꯤ ꯈꯤꯇꯪ ꯃꯇꯦꯡ ꯄꯥꯡꯉꯛꯄꯒꯤ ꯂꯝꯕꯤ ꯑꯃ ꯊꯤꯒꯦ ꯍꯥꯏꯅ ꯈꯜꯂꯤ꯫ ꯃꯁꯤ ꯄꯥꯡꯉꯛꯀꯅꯤꯁꯨ ꯈꯜꯂꯤ꯫ ꯃꯁꯤ ꯄꯥꯡꯉꯛꯑꯕ ꯃꯇꯨꯡꯗ ꯈꯤꯇꯪ ꯑꯩꯒꯤ ꯂꯩꯖꯔꯤꯕ ꯁꯤꯟꯊꯥ ꯑꯁꯤꯗ ꯈꯤꯇꯪ ꯃꯥꯏ ꯄꯥꯛꯂꯛꯂꯕ ꯃꯇꯝꯗ, ꯍꯥꯏꯗꯤ ꯃꯄꯥꯟ ꯊꯣꯛꯄ ꯍꯥꯏꯕꯁꯤ ꯃꯥꯏ ꯄꯥꯛꯇꯕꯁꯨ ꯌꯥꯗꯦ, ꯈꯤꯇꯪ ꯁ꯭ꯇ꯭ꯔꯣꯡ ꯑꯣꯏꯅ ꯊꯣꯛꯇꯕꯁꯨ ꯌꯥꯗꯦ꯫ ꯀꯩꯒꯨꯝꯕ ꯑꯩꯅ ꯒꯣꯔꯃꯦꯟꯒꯤ ꯁꯥꯏꯠꯇꯒꯤ ꯃꯇꯦꯡ ꯄꯥꯡꯉꯛꯇꯨꯅ ꯈꯤꯇꯪ ꯃꯥꯏ ꯄꯥꯡꯉꯛꯑꯕ ꯀꯥꯟꯗ, ꯃꯄꯥꯟꯒꯤ ꯂꯩꯔꯤꯕ ꯑꯩꯈꯣꯏꯒꯤ ꯑꯆꯧ ꯑꯆꯧꯕ ꯃꯐꯝꯗ ꯑꯩꯈꯣꯏꯒꯤ ꯀꯟꯇꯦꯛ ꯇꯧꯅꯔꯒ ꯑꯩꯈꯣꯏꯒꯤ ꯂꯩꯔꯤꯕ ꯑꯩꯈꯣꯏ ꯏꯌꯣꯡꯒꯤ ꯄꯣꯠꯊꯣꯛꯁꯤꯡꯁꯦ ꯃꯄꯥꯟꯗ ꯑꯩꯈꯣꯏꯒꯤ ꯌꯧꯈꯤꯅꯕꯒꯤ ꯂꯝꯕꯤ ꯊꯤꯒꯦ ꯍꯥꯏꯅ ꯈꯜꯂꯤ꯫ ꯃꯟꯇ꯭ꯔꯤꯅ ꯒꯚꯔꯟꯃꯦꯟꯠꯀꯤ ꯁꯥꯏꯠꯇ ꯑꯃꯨꯛꯀ ꯍꯟꯅꯁꯨ ꯑꯄꯤꯜ ꯇꯧꯈ꯭ꯔꯦ꯫ ꯑꯩꯈꯣꯏꯒꯤ ꯆꯤꯐ ꯃꯤꯅꯤꯁꯇꯔ ꯁ꯭ꯔꯤ ꯅꯣꯡꯊꯣꯝꯕꯝ ꯕꯤꯔꯦꯟꯅ ꯆꯤꯐ ꯃꯤꯅꯤꯁꯇꯔ ꯑꯣꯏꯔꯛꯄꯗꯒꯤ ꯃꯌꯥꯝꯁꯦ ꯌꯥꯝꯅ ꯍꯔꯥꯎꯋꯦ, ꯑꯣꯟꯇꯔꯄ꯭ꯔꯤꯅꯔꯁꯤꯡꯁꯦ ꯕꯦꯡꯛꯇꯒꯤ ꯂꯣꯟ ꯄꯤꯕ ꯃꯌꯥꯝ ꯇꯧꯔꯤꯗꯅꯀꯣ꯫ ꯑꯗꯨ ꯁꯤꯒꯤ ꯄ꯭ꯔꯣꯒ꯭ꯔꯥꯝꯁꯤꯃꯛ, ꯃꯟꯇ꯭ꯔꯤꯒꯤ ꯑꯄꯤꯜꯁꯤꯃꯛ ꯑꯩꯈꯣꯏꯒꯤ CMꯒꯤ ꯅꯥꯀꯣꯡꯗ ꯌꯧꯕꯤꯗꯨꯅꯀꯣ, ꯃꯇꯦꯡ ꯄꯥꯡꯕꯤꯔꯛ ꯇꯥꯔꯒꯗꯤ ꯑꯃꯨꯛꯀ ꯍꯦꯟꯅ ꯑꯐꯕ ꯑꯣꯏꯔꯛꯀꯅꯤ ꯈꯜꯂꯤ꯫ ꯑꯣꯏꯕꯁꯨ ꯑꯣꯏꯁꯅꯨ꯫ ꯍꯣꯏ꯫ ꯂꯥꯁ ꯑꯣꯏꯅ ꯇꯦꯟꯇꯛꯅ ꯋꯥꯍꯪ ꯑꯃꯈꯛꯇꯪ ꯍꯪꯖꯒꯦ꯫ ꯑꯩꯈꯣꯏꯒꯤ ꯃꯅꯤꯄꯨꯔꯗ ꯂꯩꯔꯤꯕ ꯅꯍꯥ ꯅꯨꯄꯥ ꯃꯆꯥ, ꯅꯨꯄꯤ ꯃꯆꯥ ꯂꯩꯔꯤꯕ ꯃꯌꯥꯝ ꯂꯥꯏꯔꯤꯛ ꯇꯝꯃꯤꯀꯣ, ꯅꯣꯡꯃꯗꯤ ꯑꯗꯨꯝ ꯃꯣꯏꯁꯨ ꯃꯥꯁꯇꯔ ꯇꯧꯔ ꯂꯣꯏꯁꯤꯜꯂꯛꯀꯅꯤ꯫ ꯂꯨꯔꯤꯕꯁꯦ ꯊꯕꯛ ꯊꯤꯔꯝꯗꯥꯏꯗꯅꯦꯕ꯫ ꯊꯕꯛ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯇꯣꯛ ꯇꯨ ꯃꯅꯤꯄꯨꯔꯅꯤ꯫ ꯑꯩ ꯄꯤꯡꯀꯤ ꯑꯣꯀ꯭ꯔꯝ꯫ ꯉꯁꯤ ꯑꯩꯈꯣꯏꯒꯤ ꯄ꯭ꯔꯣꯒ꯭ꯔꯥꯝ ꯑꯁꯤꯗ ꯑꯩꯅ ꯄꯨꯗꯨꯅ ꯂꯥꯛꯆꯔꯤꯕꯁꯤ ꯃꯅꯤꯄꯨꯔꯗ ꯃꯤꯌꯥꯝꯅ ꯍꯦꯟꯅ ꯃꯁꯛ ꯃꯃꯤꯡ ꯊꯣꯏꯗꯣꯛꯅ ꯈꯪꯕꯤꯔꯕ ꯔꯤꯅꯣꯟ ꯀꯣꯁꯇ꯭ꯌꯨꯝ ꯗꯤꯖꯥꯏꯅꯔ ꯀꯣꯏꯖꯝ ꯃꯟꯇ꯭ꯔꯤ ꯃꯩꯇꯩꯒꯅꯤ꯫ ꯃꯟꯇ꯭ꯔꯤꯕꯨ ꯑꯍꯥꯟꯕꯃꯛꯇꯗ ꯑꯩꯈꯣꯏꯒꯤ ꯏꯝꯄꯦꯛ ꯇꯣꯛ ꯇꯨ ꯃꯅꯤꯄꯨꯔꯒꯤ ꯄ꯭ꯔꯣꯒ꯭ꯔꯥꯝ ꯑꯁꯤꯗ ꯇꯔꯥꯝꯅ ꯑꯣꯛꯆꯔꯤ꯫ ꯃꯟꯇ꯭ꯔꯤ, ꯔꯤꯁꯦꯟꯠꯂꯤ ꯑꯩꯈꯣꯏ ꯃꯌꯥꯝ ꯑꯃ ꯐꯦꯁꯟ ꯁꯣ ꯀꯩꯀꯩ, ꯏꯚꯦꯟꯠ ꯃꯌꯥꯝ ꯑꯃ ꯃꯟꯇ꯭ꯔꯤꯅ ꯇꯧꯕꯒꯤ ꯎꯔꯦꯀꯣ, ꯑꯗꯨꯒꯤ ꯋꯥꯔꯤꯁꯨ ꯃꯌꯥꯝ ꯂꯥꯛꯀꯅꯤ꯫ ꯑꯗꯨ ꯑꯩꯅ ꯄꯜꯂꯤꯁꯦ ꯍꯦꯛ ꯔꯤꯁꯦꯟꯠꯂꯤ ꯊꯣꯛꯈꯤꯕ ꯏꯚꯦꯟꯠꯀꯨꯝꯕꯁꯦ ꯄꯟ ꯇꯥꯔꯒꯗꯤ ꯃꯌꯥꯝꯅ ꯍꯦꯛ ꯑꯣꯅ ꯅꯤꯡꯁꯤꯡꯅꯩ, ꯑꯗꯨꯗꯨꯒꯤ ꯑꯩꯅ ꯑꯗꯨ ꯍꯥꯟꯅ ꯄꯟꯖꯕꯅꯦ꯫ ꯑꯗꯣ ꯃꯟꯇ꯭ꯔꯤ, ꯑꯍꯥꯟꯕꯗ ꯑꯩꯅ ꯃꯟꯇ꯭ꯔꯤꯗꯩ ꯈꯪꯖꯅꯤꯡꯕꯁꯦ, ꯃꯟꯇ꯭ꯔꯤꯒꯤ ꯏꯟꯇ꯭ꯔꯣꯗꯛꯁꯟ ꯃꯆꯥ ꯑꯃ ꯍꯥꯏꯇꯥꯔꯦꯀꯣ, ꯀꯗꯥꯏꯗ ꯄꯣꯛꯏ, ꯀꯔꯤ ꯇꯧꯔꯛꯏ, ꯁ꯭ꯀꯨꯂꯤꯡ ꯀꯗꯥꯏꯗ ꯇꯧꯔꯛꯏ, ꯃꯃꯥ ꯃꯄꯥꯅ ꯀꯗꯥꯏꯗ ꯂꯩ, ꯃꯃꯤꯡ ꯃꯊꯥ ꯑꯗꯨ ꯍꯥꯏꯕꯤꯌꯨ꯫ ꯑꯩꯒꯤ ꯏꯃꯤꯡꯁꯦ ꯑꯩꯈꯣꯏꯒꯤ ꯀꯣꯏꯖꯝ ꯃꯟꯇ꯭ꯔꯤ ꯃꯩꯇꯩ, ꯑꯩꯈꯣꯏ ꯋꯥꯡꯈꯩ ꯀꯣꯏꯖꯝ ꯂꯩꯀꯥꯏꯗꯒꯤꯅꯤ, ꯃꯍꯩꯕꯣꯝ ꯂꯝꯄꯥꯛꯀꯤ ꯅꯥꯀꯟ꯫ ꯑꯗꯨꯒ ꯑꯩꯒꯤ ꯄꯂꯦꯝ ꯄꯟꯊꯧꯅ ꯑꯩꯈꯣꯏꯒꯤ ꯀꯣꯏꯖꯝ ꯕꯤꯃꯣꯜ, ꯑꯩꯒꯤ ꯄꯂꯦꯝꯅ ꯑꯩꯈꯣꯏꯒꯤ ꯀꯣꯏꯖꯝ ꯑꯣꯡꯕꯤ ꯀꯃꯂꯥ꯫ ꯑꯗꯨꯒ ꯑꯩꯁꯦ ꯁꯦꯟ ꯖꯣꯔꯖ ꯁ꯭ꯀꯨꯜꯗ ꯇꯝꯖꯔꯛꯏ, ꯑꯩꯈꯣꯏꯒꯤ ꯍꯥꯏ ꯁ꯭ꯀꯨꯜꯁꯦ꯫ ꯑꯗꯒꯤ HRD, ꯑꯗꯒꯤ ꯑꯩꯈꯣꯏꯒꯤ ꯒ꯭ꯔꯦꯖꯨꯑꯦꯁꯟꯁꯦ DM ꯀꯣꯂꯦꯖꯇ ꯑꯩꯈꯣꯏ ꯃꯅꯤꯄꯨꯔꯤ ꯑꯣꯅꯔꯁ ꯂꯧꯔ ꯇꯧꯖꯔꯛꯏ꯫ ꯑꯗꯨꯒ ꯑꯣꯅꯔꯁ ꯇꯧꯅ ꯇꯧꯅ ꯑꯩ ꯗꯥꯟꯁ ꯀꯣꯂꯦꯖ, ꯃꯅꯤꯄꯨꯔ ꯒꯣꯔꯃꯦꯟ ꯗꯥꯟꯁ ꯀꯣꯂꯦꯖꯇꯁꯨ ꯑꯩ ꯗꯤꯄ꯭ꯂꯣꯃꯥ ꯇꯧꯖꯔꯛꯏ ꯖꯒꯣꯏꯗ꯫ ꯑꯁꯤ ꯂꯣꯏꯁꯤꯟꯖꯔꯒ ꯆꯦꯟꯅꯥꯏꯒꯤ ꯚꯥꯔꯠ ꯌꯨꯅꯤꯚꯔꯁꯤꯇꯤꯗ ꯑꯩ MBA ꯂꯣꯏꯁꯤꯟꯖꯔꯦ꯫ ꯁꯤꯒꯤ ꯃꯇꯨꯡꯗ ꯑꯃꯨꯛ ꯃꯅꯤꯄꯨꯔ ꯌꯨꯅꯤꯚꯔꯁꯤꯇꯤꯗ ꯑꯩꯍꯥꯛ MA ꯏꯟ ꯗꯥꯟꯁ, ꯃꯅꯤꯄꯨꯔꯤ ꯗꯥꯟꯁꯇ ꯂꯣꯏꯁꯤꯟꯖꯔꯒ ꯑꯩ ꯍꯧꯖꯤꯛ ꯂꯩꯖꯔꯤ꯫ ꯑꯗꯣ ꯀꯣꯁꯇ꯭ꯌꯨꯝ ꯗꯤꯖꯥꯏꯅꯔꯁꯨ ꯑꯣꯏꯔꯦ, then ꯑꯗꯨꯗꯨꯒ ꯁꯥꯏꯠꯇ ꯖꯒꯣꯏꯒꯤ ꯑꯄꯥꯝꯕ ꯑꯃꯁꯨ ꯑꯗꯨꯝ ꯏꯔꯣꯏꯅꯅ ꯆꯠꯂꯤꯀꯣ꯫ ꯍꯣꯏ꯫ ꯀꯩꯒꯤꯅꯣꯗꯤ ꯑꯩꯈꯣꯏꯅ ꯀꯩꯅꯣꯝꯃ ꯑꯄꯥꯝꯕ ꯑꯃ ꯑꯩꯈꯣꯏ ꯀꯔꯤꯌꯔꯁꯦ ꯈꯟꯕ ꯃꯇꯝꯗ ꯊꯕꯛꯁꯦ ꯌꯥꯝ ꯇꯧꯋꯦ, ꯑꯩ ꯁꯤꯃ ꯐꯪꯗꯕ ꯇꯥꯔꯒꯗꯤ ꯑꯩ ꯁꯤꯃꯗꯤ ꯊꯥꯗꯣꯛꯇꯕ ꯌꯥꯗꯦ ꯍꯥꯏꯕ ꯍꯥꯏꯔꯒꯀꯣ, ꯑꯃꯗꯤ ꯑꯗꯨꯝ ꯊꯥꯗꯣꯛꯅꯩꯌꯦꯕ꯫ ꯑꯗꯣ ꯑꯅꯝꯕ ꯃꯇꯝꯗ ꯑꯩꯅ ꯄꯥꯝꯖꯕ, ꯑꯩꯒꯤ ꯊꯃꯣꯏ ꯁꯦꯡꯅ, ꯊꯃꯣꯏꯅ ꯈꯣꯏꯗꯥꯕ, ꯊꯃꯣꯏꯅ ꯄꯥꯝꯖꯕꯁꯦ ꯍꯦꯛ ꯁꯦꯀ꯭ꯔꯤꯐꯥꯏꯁ ꯇꯧꯋꯦ ꯍꯤꯡꯅꯕ ꯍꯣꯠꯅꯕꯗ꯫ ꯍꯣꯏ꯫ ꯑꯗꯨꯁꯨ ꯑꯗꯨꯝ ꯗꯔꯀꯥꯔ ꯑꯣꯏ꯫ ꯑꯗꯣ ꯃꯟꯇ꯭ꯔꯤꯒꯤꯗꯤ ꯑꯅꯤꯃꯛꯁꯦ ꯑꯗꯨꯝ ꯆꯞ ꯃꯥꯟꯅꯅ ꯆꯠꯂꯦꯀꯣ꯫ ꯆꯠꯂꯦ꯫ ꯑꯗꯣ ꯁꯤꯗ ꯃꯟꯇ꯭ꯔꯤꯅ ꯍꯥꯏꯕꯤ, ꯋꯥꯡꯈꯩꯒꯤ ꯀꯩꯅꯣ ꯇꯧꯕꯤ, ꯃꯟꯇ꯭ꯔꯤ ꯄꯜꯂꯤꯉꯩꯁꯤꯗ ꯃꯟꯇ꯭ꯔꯤ ꯍꯥꯏꯕ ꯃꯤꯡꯁꯦ ꯀꯅꯥꯅ ꯊꯣꯟꯕꯤꯔꯤꯅꯣ? ꯀꯩꯒꯤꯅꯣꯗꯤ ꯃꯟꯇ꯭ꯔꯤ ꯍꯥꯏꯕꯁꯦ ꯑꯩꯈꯣꯏ ꯅꯍꯥꯟꯋꯥꯏ ꯑꯉꯥꯡ ꯑꯣꯏꯔꯤꯀꯥꯟꯗ ꯐꯤꯂꯝꯗ ꯃꯟꯇ꯭ꯔꯤ ꯗꯣꯂꯥꯟ ꯁꯅꯥ ꯀꯥꯏꯅ, ꯍꯣꯏ꯫ ꯑꯗꯨꯝ ꯍꯦꯛ ꯀꯣꯃꯤꯛ ꯃꯃꯤꯡ ꯑꯃ ꯑꯣꯏꯌꯦꯕꯀꯣ꯫ ꯑꯗꯣ ꯃꯟꯇ꯭ꯔꯤꯁꯤꯅ ꯑꯃꯨꯛ ꯑꯗꯨꯒꯤ ꯃꯇꯝꯗꯨꯒꯤ ꯃꯟꯇ꯭ꯔꯤꯒꯤ